ꯍꯧꯖꯤꯛ ꯇꯥꯕꯤꯔꯁꯤ ꯃꯍꯥꯚꯥꯔꯠꯀꯤ ꯗ꯭ꯔꯃꯥ ꯄꯔꯤꯡꯗ 45ꯁꯨꯕ ꯁꯔꯨꯛ, ꯗꯩꯄꯥꯌꯟ ꯍ꯭ꯔꯤꯗꯗꯒꯤ ꯗꯨꯔꯖꯣꯙꯟ ꯀꯧꯈꯠꯄ꯫ ꯗꯩꯄꯥꯌꯟ ꯍ꯭ꯔꯤꯗꯗꯒꯤ ꯗꯨꯔꯖꯣꯙꯟ ꯀꯧꯈꯠꯄ꯫ ꯀꯌꯥꯗ ꯊꯃꯣꯏ ꯀꯥꯏꯈ꯭ꯔꯕ ꯃꯇꯤꯛ ꯃꯒꯨꯟꯅ ꯃꯥꯂꯦꯝ ꯁꯥꯠꯂꯤꯕ ꯃꯗ꯭ꯔꯔꯥꯖ ꯁꯜꯌꯕꯨ ꯙꯔꯃꯔꯥꯖ ꯌꯨꯙꯤꯁꯊꯤꯔꯅ ꯇꯔꯥꯏꯅ ꯇꯕꯥꯛꯅ ꯊꯥꯖꯤꯟꯗ ꯂꯦꯡꯗꯨꯅ ꯍꯥꯠꯈ꯭ꯔꯕ ꯃꯇꯤꯛ ꯆꯥꯕ ꯂꯃꯟ ꯈꯨꯝꯒꯅꯤ꯫ ꯗꯨꯔꯖꯣꯙꯟꯅ ꯃꯁꯤꯒꯤ ꯃꯇꯤꯛ ꯆꯥꯕ ꯂꯃꯟ ꯈꯨꯝꯒꯅꯤ꯫ ꯁꯦꯅꯥ ꯄꯨꯝꯅꯃꯛ ꯗꯣꯂꯥꯏ ꯁꯥꯖꯣꯟ ꯇꯧꯕꯤꯌꯨ꯫ ꯊꯧꯅꯥ ꯐꯅ ꯌꯦꯛꯅꯕꯒ ꯃꯥꯌꯣꯛꯅꯒꯗꯕꯅꯤ ꯉꯁꯤꯗꯤ꯫ ꯃꯗꯨꯇꯅꯤ ꯁꯦꯅꯥꯁꯤꯡꯒꯤ ꯊꯣꯏꯗꯣꯛꯄ ꯃꯒꯨꯟ꯫ ꯉꯁꯤꯗꯤ ꯗꯨꯔꯖꯣꯙꯟꯅ ꯄꯥꯟꯗꯕ ꯂꯣꯏꯒꯅꯤ꯫ ꯄꯣꯛꯂꯕꯗꯤ ꯁꯤꯕ ꯍꯥꯏꯕꯁꯤ ꯁꯣꯏꯗ꯭ꯔꯕꯅꯤ꯫ ꯈꯦꯇ꯭ꯔꯤꯅ ꯂꯥꯟꯐꯝꯗ ꯃꯥꯏ ꯑꯣꯟꯗ ꯁꯤꯔꯕ ꯁꯔꯒ ꯐꯪꯕ ꯁꯣꯏꯗꯕꯅꯤ꯫ ꯖꯣꯏ ꯄꯔꯥꯖꯣꯏꯗꯤ ꯅꯣꯡꯗꯝꯕꯒꯤ ꯅꯣꯡꯗꯝꯈꯣꯜꯅꯤ꯫ ꯆꯪꯁꯤꯜꯂꯁꯤ, ꯆꯪꯁꯤꯜꯂꯁꯤ, ꯁꯦꯅꯥ ꯄꯨꯝꯅꯃꯛ ꯌꯦꯛꯅꯕ ꯇꯝꯅ ꯍꯥꯠꯂꯁꯤ꯫ ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯗꯨꯔꯖꯣꯙꯟꯒꯤ ꯖꯥꯏ꯫ ꯏꯈꯨꯠꯇ ꯒꯗꯥ ꯆꯦꯠꯅ ꯄꯥꯏꯗꯨꯅ ꯀꯨꯔꯨꯒꯤ ꯀꯨꯂꯙꯝ ꯗꯨꯔꯖꯣꯙꯟꯕꯨ ꯍꯥꯠꯀꯦ ꯉꯥꯏꯔꯤ ꯚꯤꯝꯅ꯫ ꯅꯪꯕꯨ ꯍꯥꯠꯂꯒ ꯑꯩꯒꯤ ꯋꯥꯁꯛ ꯉꯥꯛꯂꯒꯦ꯫ ꯄꯥꯄꯤ, ꯅꯪꯒꯤ ꯄꯥꯡꯒꯜ ꯊꯧꯅꯥ ꯑꯣꯏꯖꯕ ꯁꯨꯠꯇ ꯃꯆꯥ ꯀꯔꯅ ꯄꯥꯔꯊꯅ ꯍꯥꯠꯈꯤꯕ ꯐꯠꯇ꯭ꯔꯕ ꯅꯅꯥꯎ ꯗꯨꯁꯥꯁꯟ ꯅꯃꯥꯡꯃꯛꯇꯗ ꯑꯩꯅ ꯍꯥꯠꯈꯤꯕꯗꯨ ꯅꯪꯕꯨ ꯄꯣꯛꯄ ꯃꯤꯇꯥꯡꯕ ꯙ꯭ꯔꯤꯁꯇ꯭ꯔꯔꯥꯁꯇ꯭ꯔꯒꯨꯝꯅ ꯎꯅ ꯎꯅ ꯎꯗ꯭ꯔꯕ꯭ꯔꯥ? ꯅꯪ ꯑꯁꯤ ꯁꯥꯒꯩ ꯑꯁꯤ ꯃꯨꯠꯅꯅꯕ ꯕ꯭ꯔꯍ꯭ꯃꯥ ꯀꯧꯕ ꯂꯥꯏꯅ ꯁꯦꯝꯕꯅꯤ ꯈꯪꯖꯧ, ꯄꯥꯄꯤ꯫ ꯚꯤꯝꯁꯦꯟ! ꯅꯪꯅ ꯍꯥꯏꯖꯔꯤꯕꯗꯨ ꯑꯆꯨꯝꯕꯅꯤ꯫ ꯕ꯭ꯔꯍ꯭ꯃꯥ ꯀꯧꯕ ꯗꯦꯕꯇꯥꯅ ꯚꯤꯝ, ꯅꯍꯥꯛꯄꯨ ꯍꯥꯠꯅꯅꯕ ꯗꯨꯔꯖꯣꯙꯟ ꯑꯩꯍꯥꯛꯄꯨ ꯁꯦꯝꯕꯅꯤ꯫ ꯏꯅꯥꯎ 99ꯒ ꯂꯣꯏꯅꯅ ꯑꯩꯒꯤ ꯒꯨꯔꯨꯖꯣꯟꯁꯤꯡ ꯍꯥꯠꯈꯤꯕꯒꯤ ꯅꯪꯕꯨ ꯍꯥꯠꯂꯒ ꯂꯃꯟ ꯈꯨꯝꯒꯅꯤ꯫ ꯅꯊ꯭ꯋꯥꯏ ꯀꯟꯖꯅꯕ ꯁꯦꯝ ꯁꯥꯖꯔꯣ꯫ ꯅꯊ꯭ꯋꯥꯏ ꯀꯟꯖꯅꯕ ꯁꯦꯝ ꯁꯥꯖꯔꯣ꯫ ꯑꯩꯕꯨ ꯄꯣꯛꯄ ꯏꯄꯥ ꯏꯕꯨꯡꯉꯣ ꯄ꯭ꯔꯤꯊꯤꯔꯥꯖ ꯆꯀ꯭ꯔꯕꯔꯇꯤ ꯄꯥꯟꯗꯨꯅ ꯃꯃꯤꯠ ꯇꯥꯡꯂꯕ ꯅꯤꯡꯊꯧ ꯑꯣꯏꯕ ꯌꯥꯗ꯭ꯔꯕ ꯙ꯭ꯔꯤꯇꯔꯥꯁꯇ꯭ꯔꯕꯨ ꯄꯣꯛꯃꯤꯟꯅꯕ ꯃꯌꯥꯝꯕꯅꯤ ꯍꯥꯏꯗꯨꯅ ꯍꯣꯁꯇꯤꯅꯥꯒꯤ ꯁꯤꯡꯍꯥꯁꯟꯗ ꯊꯥꯡꯒꯠꯄꯤꯔꯝꯕꯅꯤ꯫ ꯃꯃꯤꯠ ꯑꯅꯤꯃꯛ ꯎꯗ꯭ꯔꯕ ꯍꯣꯁꯇꯤꯅꯥꯒꯤ ꯅꯤꯡꯊꯧ ꯔꯥꯅꯤꯒꯤ ꯌꯦꯡꯗꯨꯅ ꯍꯧꯖꯤꯛ ꯐꯥꯎꯕ ꯅꯪꯕꯨ ꯑꯩꯅ ꯍꯥꯠꯄꯤꯗꯕꯅꯤ꯫ ꯍꯧꯖꯤꯛꯁꯨ ꯃꯃꯤꯠ ꯎꯗ꯭ꯔꯕ ꯅꯪꯕꯨ ꯄꯣꯛꯄ ꯔꯥꯖꯥ ꯔꯥꯅꯤꯒ ꯂꯣꯏꯅꯅ ꯅꯊ꯭ꯋꯥꯏ ꯑꯗꯨ ꯍꯤꯡꯖꯅꯕ ꯂꯥꯟ ꯑꯁꯤ ꯇꯣꯛꯂꯁꯤ꯫ ꯄꯥꯟꯗꯣꯞꯀꯤ ꯔꯥꯖ꯭ꯌ ꯍꯟꯖꯔꯒꯦ ꯍꯥꯏꯅ ꯙꯔꯃꯔꯥꯖꯒꯤ ꯃꯈꯣꯡꯗ ꯅꯀꯣꯛ ꯑꯗꯨ ꯅꯣꯟꯅ ꯆꯪꯖꯧ꯫ ꯀꯔꯤꯒꯤ ꯏꯀꯥꯏꯒꯅꯤ? ꯅꯊ꯭ꯋꯥꯏ ꯑꯗꯨ ꯍꯤꯡꯖꯅꯕꯅꯤ꯫ ꯑꯩꯅ ꯍꯥꯏꯔꯤꯕꯁꯤꯗ ꯌꯥꯖꯗ꯭ꯔꯒꯅ ꯏꯕꯨꯙꯧ ꯚꯤꯁꯃ, ꯒꯨꯔꯨ ꯗ꯭ꯔꯣꯟ, ꯅꯪꯒꯤ ꯆꯥꯟꯅꯔꯕ ꯁꯨꯇ ꯃꯆꯥ ꯀꯔꯅꯅ ꯆꯠꯈꯤꯕ ꯂꯝꯕꯤ ꯑꯗꯨ ꯆꯠꯆꯕ ꯇꯥꯕꯅꯤ꯫ ꯑꯩꯒꯤ ꯈꯨꯠꯇ ꯁꯦꯡꯅ ꯈꯨꯝꯃꯨ꯫ ꯌꯣꯝꯒꯤ ꯂꯩꯕꯥꯛ ꯌꯧꯒꯦꯔꯥ ꯄꯥꯄꯤ? ꯈꯪꯉꯣ ꯚꯤꯝꯁꯦꯟ, ꯀꯥꯎꯔꯕꯔꯥ? ꯅꯈꯣꯏꯕꯨ ꯃꯩꯅꯨꯡꯗ ꯂꯪꯁꯤꯟꯕ, ꯔꯥꯖ꯭ꯌ ꯁꯝꯄꯗ ꯅꯝꯗꯨꯅ ꯃꯨꯟꯗꯨꯅ ꯂꯧꯕ, ꯃꯗꯨꯇꯅ ꯄꯦꯟꯗ꯭ꯔꯗꯨꯅ ꯅꯈꯣꯏꯕꯨ ꯋꯥꯍꯟꯕ ꯆꯣꯞꯍꯟꯕ, ꯃꯗꯨ ꯈꯛꯇꯅ ꯄꯦꯟꯗ꯭ꯔꯗꯨꯅ ꯅꯈꯣꯏ ꯄꯨꯝꯕ ꯁꯤꯕꯒꯤ ꯈꯌꯥꯠꯇ ꯊꯥꯔꯕ ꯃꯇꯝꯗ ꯗꯨꯔꯖꯣꯙꯟꯅ ꯄꯦꯟꯒꯅꯤ ꯈꯪꯗꯨꯅ ꯀꯨꯔꯨꯛꯈꯦꯇ꯭ꯔ ꯂꯥꯟꯖꯥꯎ ꯂꯤꯡꯈꯠꯂꯤꯕꯅꯤ꯫ ꯗ꯭ꯔꯧꯄꯗꯤꯗ ꯄꯤꯈꯤꯕ ꯑꯄꯃꯥꯟ, ꯀꯤꯔꯥꯠ ꯀꯃꯥꯟꯅ ꯕꯣꯟꯗ ꯊꯥꯈꯤꯕ ꯀꯥꯎꯔꯕ꯭ꯔꯥ ꯚꯤꯝ? ꯄꯥꯟꯗꯣꯞꯅ ꯁꯥꯒꯩ ꯏꯆꯤꯜ ꯏꯅꯥꯎꯅꯤ ꯈꯟꯗꯨꯅ ꯍꯟꯅ ꯍꯟꯅ ꯀꯟꯕꯤꯈꯤꯕ ꯀꯥꯎꯔꯕ꯭ꯔꯥ ꯏꯀꯥꯏꯗꯕ? ꯃꯃꯤꯠ ꯇꯥꯡꯂꯕ ꯑꯄꯣꯛꯄ ꯔꯥꯖꯥ ꯔꯥꯅꯤꯒꯤ ꯌꯦꯡꯗꯨꯅ ꯙꯔꯃꯔꯥꯖ ꯆꯪꯖꯧ, ꯅꯍꯥꯛꯄꯨ ꯁꯣꯏꯗꯅ ꯉꯥꯛꯄꯤꯒꯅꯤ꯫ ꯃꯈꯥ ꯇꯥꯒꯅꯨ ꯚꯤꯝꯁꯦꯟ! ꯉꯁꯤ ꯀꯨꯔꯨꯛꯈꯦꯇ꯭ꯔꯒꯤ ꯂꯥꯟꯐꯝ ꯑꯁꯤꯗ ꯄꯥꯟꯗꯣꯞꯀꯤ ꯅꯥꯄꯜ ꯌꯩꯊꯦꯛꯀꯅꯤ꯫ ꯅꯪꯒꯤ ꯅꯥꯄꯜ ꯌꯩꯊꯦꯛꯀꯅꯤ꯫ ꯂꯤꯔꯨꯡ ꯄꯥꯏꯈꯠꯂꯨ, ꯅꯊ꯭ꯋꯥꯏ ꯀꯟꯖꯅꯕ ꯁꯦꯝ ꯁꯥꯖꯔꯨ꯫ ꯃꯐꯝ ꯑꯁꯤ ꯇꯔꯀꯒꯤ ꯃꯐꯝ ꯅꯠꯇꯦ, ꯋꯥꯌꯦꯟꯁꯪꯁꯨ ꯅꯠꯇꯦ, ꯂꯥꯟꯐꯝꯅꯦ꯫ ꯃꯥꯅꯦ꯫ ꯎꯔꯕ꯭ꯔꯥ? ꯑꯩꯅ ꯄꯥꯏꯈꯠꯂꯤꯕ ꯇꯦꯟ ꯇꯔꯥꯁꯤꯅ ꯅꯪꯒꯤ ꯔꯛꯇ ꯖꯠꯖ ꯀꯛꯂꯒꯦ꯫ ꯖꯩ ꯀꯨꯔꯨꯗꯦꯕ! ꯖꯩ ꯀ꯭ꯔꯤꯁꯅ! ꯖꯩ ꯀ꯭ꯔꯤꯁꯅ! ꯑꯩꯒꯤ ꯗꯣꯂꯥꯏ ꯈꯥꯝꯃꯨꯅꯦ꯫ ꯎꯔꯕ꯭ꯔꯥ ꯌꯦꯡꯉꯨ꯫ ꯚꯤꯝꯁꯦꯟꯒ ꯗꯨꯔꯖꯣꯙꯟꯒ ꯇꯦꯟꯒꯤ ꯑꯀꯟꯕ ꯂꯥꯟ ꯊꯦꯡꯅꯔꯤꯕꯁꯤ ꯎꯔꯦꯗꯅ꯫ ꯆꯪꯁꯤꯜꯂꯨꯕ ꯌꯥꯕ ꯅꯠꯇꯦꯅꯦ, ꯁꯤꯗꯨꯅ ꯇꯣꯛꯀꯅꯤꯅꯦ꯫ ꯁꯤꯕꯨ ꯁꯤꯗ꯭ꯔꯕꯗꯤ ꯅꯣꯡꯃ ꯅꯠꯇ꯭ꯔꯒ ꯅꯣꯡꯃꯗꯤ ꯄꯨꯝꯅꯃꯛ ꯑꯩꯒꯤ ꯑꯣꯏꯕ ꯃꯇꯝꯁꯨ ꯂꯥꯛꯄ ꯌꯥꯏ꯫ ꯌꯦꯡꯉꯨꯅꯦ, ꯚꯤꯝ ꯗꯨꯔꯖꯣꯙꯟ ꯑꯅꯤꯒꯤ ꯇꯦꯟꯅ ꯅꯨꯃꯤꯠꯀꯤ ꯃꯉꯥꯜ ꯎꯗ꯭ꯔꯦ꯫ ꯚꯤꯝꯁꯦꯟꯒꯤ ꯅꯔꯛꯁ ꯀꯧꯕ ꯇꯦꯟꯅ ꯊꯥꯕꯗ ꯗꯨꯔꯖꯣꯙꯟ ꯋꯥꯟꯊꯔꯗꯨꯅ ꯁꯥꯔꯊꯤꯅ ꯄꯅꯤꯡꯗ ꯗꯣꯂꯥꯏ ꯊꯧꯗꯣꯛꯈ꯭ꯔꯦ꯫ ꯑꯩꯅ ꯃꯇꯝ ꯀꯨꯏꯅꯗꯒꯤ ꯌꯦꯡꯂꯛꯂꯤꯕ ꯚꯤꯝꯅ ꯗꯨꯔꯖꯣꯙꯟꯒꯤ ꯃꯆꯤꯟ ꯃꯅꯥꯎ 100 ꯍꯥꯠꯄꯒꯤ ꯀꯨꯝꯍꯩ ꯂꯣꯏꯒꯗꯕ ꯁꯨꯞꯅꯒꯤ ꯗꯨꯔꯖꯣꯙꯟ ꯃꯈꯨ ꯌꯩꯈꯥꯏꯕ ꯎꯒꯗꯕ ꯀꯨꯏꯔꯦ꯫ ꯁꯤꯕ ꯌꯥꯗ꯭ꯔꯤꯅꯦ ꯑꯩ꯫ ꯄꯥꯞꯇ ꯗꯨꯔꯖꯣꯙꯟꯒꯤ ꯃꯔꯥꯏꯕꯛꯇ ꯚꯤꯝꯒꯤ ꯕ꯭ꯔꯖꯒ ꯃꯥꯟꯅꯔꯕ ꯃꯈꯣꯡꯅ ꯅꯦꯠꯈꯥꯏꯕ ꯏꯃꯤꯠ ꯄꯦꯟꯅ ꯌꯦꯡꯈꯤꯒꯅꯤ꯫ ꯚꯤꯝꯒꯤ ꯃꯈꯨꯠꯇ ꯄꯥꯏꯕ ꯂꯤꯔꯨꯡ ꯗꯨꯔꯖꯣꯙꯟ ꯑꯃꯨꯛꯁꯨ ꯀꯛꯈ꯭ꯔꯦ꯫ ꯚꯤꯝ ꯑꯀꯛꯄ ꯂꯤꯔꯨꯡ ꯍꯨꯟꯗꯣꯛꯈ꯭ꯔꯦ꯫ ꯒꯗꯥ ꯄꯥꯏꯔꯒ ꯗꯣꯂꯥꯏꯗꯒꯤ ꯆꯣꯡꯊꯈ꯭ꯔꯦ꯫ ꯃꯤꯠꯅ ꯀꯨꯞꯄꯒꯤ ꯃꯅꯨꯡꯗ ꯖꯣꯙ ꯀꯌꯥ ꯀꯌꯥ ꯚꯤꯝꯅ ꯍꯥꯠꯈ꯭ꯔꯦ꯫ ꯅꯥꯛ ꯌꯦꯠꯇ ꯂꯩꯔꯛꯄ ꯒꯗꯥꯅ ꯗꯣꯂꯥꯏ ꯇꯣꯡꯕ ꯂꯤꯁꯤꯡ ꯂꯤꯁꯤꯡ ꯇꯨꯝꯍꯠꯈ꯭ꯔꯦ꯫ ꯑꯆꯦꯟꯕꯁꯨ ꯍꯥꯠꯂꯤ, ꯆꯦꯟꯗꯕꯁꯨ ꯍꯥꯠꯂꯤ꯫ ꯎꯔꯦꯗꯅ ꯅꯍꯥꯛ꯫ ꯍꯩ, ꯁꯥꯔꯊꯤ, ꯁꯥꯔꯊꯤ, ꯑꯁꯣꯝꯗ, ꯌꯦꯠꯂꯣꯝꯗ ꯊꯧꯗꯣꯛꯎꯅꯦ꯫ ꯉꯁꯤꯗꯤ ꯑꯎ ꯑꯎꯕ ꯍꯦꯛꯇ ꯍꯥꯠꯄꯅꯤꯅꯦ ꯚꯤꯝ ꯑꯁꯦ꯫ ꯋꯥꯍꯪ ꯄꯥꯎꯍꯪꯂꯣꯏꯗꯕꯅꯤꯅꯦ꯫ ꯊꯧꯗꯣꯛ, ꯊꯧꯗꯣꯛ꯫ ꯚꯤꯝꯒꯤ ꯃꯈꯨꯠꯇꯒꯤ ꯑꯩꯈꯣꯏꯒꯤ ꯊꯋꯥꯏ ꯀꯟꯕꯤꯌꯨ꯫ ꯀꯧꯔꯕꯒꯤ ꯂꯩꯔꯤꯕ ꯁꯦꯅꯥ ꯇꯦꯡꯒꯣꯜ ꯄꯨꯝꯅꯃꯛ ꯗꯨꯔꯖꯣꯙꯟ ꯂꯩꯔꯤ, ꯆꯦꯟꯒꯅꯨ! ꯑꯩꯍꯥꯛ ꯂꯩꯔꯤ, ꯆꯦꯟꯒꯅꯨ! ꯇꯥꯔꯕꯤꯔꯝꯃꯨ! ꯄꯥꯄꯤ ꯃꯤꯒꯤ ꯏ ꯊꯛꯄ ꯚꯤꯝꯒꯤ ꯅꯥꯔꯠꯁ ꯀꯧꯕ ꯇꯦꯟꯅ ꯄꯥꯟꯕꯗ ꯋꯥꯟꯊꯔꯨꯔꯕ ꯑꯩꯒꯤ ꯆꯥꯎꯔꯕ ꯂꯥꯟꯒꯤ ꯁꯥꯃꯨ ꯑꯗꯨ ꯑꯃꯨꯛ ꯄꯨꯁꯤꯜꯂꯨ! ꯇꯥꯔꯤꯕ ꯃꯍꯨꯠꯀꯤ ꯂꯨꯆꯤꯡꯕ ꯃꯅꯥꯇꯣꯟ ꯃꯨꯀꯗꯔ ꯒꯗꯥ ꯄꯥꯏꯕ ꯍꯩꯕ ꯂꯥꯟꯒꯤ ꯁꯥꯃꯨ 60ꯅ ꯑꯩꯒꯤ ꯇꯨꯡ ꯏꯜꯍꯜꯂꯨ! ꯉꯁꯤ ꯂꯥꯟ ꯂꯣꯏꯔꯒꯦ! ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯃꯍꯥꯔꯥꯖ ꯗꯨꯔꯖꯣꯙꯟꯒꯤ! ꯁꯥꯔꯊꯤ! ꯗꯨꯔꯖꯣꯙꯟ ꯑꯁꯤ ꯃꯥꯒꯤ ꯔꯊꯤ ꯃꯍꯥꯔꯊꯤ ꯄꯨꯝꯅꯃꯛ ꯂꯩꯇ꯭ꯔꯕꯅꯤꯅ ꯁꯥꯎꯕꯅ ꯃꯩ ꯍꯧꯔꯦ꯫ ꯊꯋꯥꯏ ꯀꯟꯕꯤꯌꯨ ꯍꯦꯛ ꯍꯥꯏꯖꯔꯨꯕꯗ ꯊꯋꯥꯏ ꯀꯟꯕꯤꯒꯗꯕ ꯙꯔꯃ ꯌꯨꯙꯤꯁꯇꯤꯔꯒ ꯂꯝꯕꯥꯒꯦ, ꯂꯥꯟ ꯇꯧꯒꯦ꯫ ꯃꯍꯥꯛꯀꯤ ꯃꯊ꯭ꯋꯥꯏ ꯅꯨꯡꯉꯥꯏꯖꯅꯅꯕ, ꯗꯨꯔꯖꯣꯙꯟꯒꯤ ꯃꯊ꯭ꯋꯥꯏ ꯅꯨꯡꯉꯥꯏꯖꯅꯅꯕ ꯙꯔꯃꯔꯥꯖꯒꯤ ꯕꯤꯁꯅꯨꯄꯥꯗ ꯌꯦꯛꯄ ꯐꯤꯔꯥꯜꯅ ꯂꯩꯇꯦꯡꯕ ꯗꯣꯂꯥꯏ ꯑꯁꯤꯒꯤ ꯃꯃꯥꯡꯗ ꯑꯩꯒꯤ ꯗꯣꯂꯥꯏ ꯑꯁꯦ ꯊꯧꯖꯤꯜꯂꯨ꯫ ꯀꯨꯔꯨꯄꯇꯤ ꯃꯍꯥꯔꯥꯖ ꯗꯨꯔꯖꯣꯙꯟ! ꯏꯃꯥꯒꯤ ꯏꯕꯨꯡꯉꯣ ꯃꯍꯥꯔꯥꯖ ꯗꯨꯔꯖꯣꯙꯟ! ꯅꯪꯒꯤ ꯃꯥꯃ ꯁꯀꯨꯅꯤꯒꯤ ꯋꯥ ꯇꯥꯕꯤꯌꯨ꯫ ꯅꯤꯡꯊꯧꯔꯦꯜ, ꯑꯪꯒꯙꯤꯄꯇꯤ ꯀꯔꯅ, ꯑꯁꯇꯒꯨꯔꯨ ꯗ꯭ꯔꯣꯅꯥꯆꯥꯔꯖ, ꯃꯗ꯭ꯔ ꯁꯩꯂ ꯃꯥꯔꯊꯤ ꯄꯨꯝꯅꯃꯛꯅ ꯋꯥꯁꯛꯄ ꯄꯥꯡꯊꯣꯛꯄ ꯉꯝꯗ ꯂꯥꯟꯐꯝꯗ ꯃꯊ꯭ꯋꯥꯏ ꯀꯠꯆꯈ꯭ꯔꯕ ꯃꯍꯥꯔꯥꯖꯁꯤꯡꯒꯤ ꯂꯃꯟ ꯈꯨꯝꯕ ꯑꯣꯏꯅ ꯉꯁꯤ ꯀꯨꯔꯨꯈꯦꯇ꯭ꯔ ꯂꯥꯟꯐꯝꯗꯒꯤ ꯙꯔꯃꯔꯥꯖ ꯌꯨꯙꯤꯁꯊꯤꯔ ꯒꯟꯙꯥ ꯅꯔꯦꯁ ꯁꯀꯨꯅꯤꯅ ꯐꯥꯔꯒ ꯃꯍꯥꯔꯊꯤꯁꯤꯡꯅ ꯁꯛꯂꯝꯕ ꯋꯥꯁꯛ ꯑꯗꯨ ꯉꯥꯛꯀꯦ꯫ ꯃꯥꯃ! ꯅꯪꯒꯤ ꯃꯥꯃ ꯁꯀꯨꯅꯤ ꯂꯥꯟꯐꯝꯗ ꯀꯌꯥ ꯊꯧꯕꯒꯦ ꯃꯤꯠ ꯄꯦꯟꯅ ꯌꯦꯡꯕꯤꯌꯨ ꯀꯨꯔꯨꯄꯇꯤ꯫ ꯁꯥꯔꯊꯤ, ꯙꯔꯃꯔꯥꯖꯒꯤ ꯗꯣꯂꯥꯏ ꯊꯠꯆꯤꯜꯂꯨ꯫ ꯏꯃꯥꯒꯤ ꯏꯕꯨꯡꯉꯣ ꯌꯨꯙꯤꯁꯊꯤꯔ, ꯂꯤꯌꯨ ꯄꯥꯏꯈꯠꯂꯨ꯫ ꯅꯍꯥꯛꯀꯤ ꯏꯖꯠ ꯀꯟꯅꯅꯕ ꯁꯦꯝ ꯁꯥꯖꯔꯣ ꯌꯨꯙꯤꯁꯊꯤꯔ꯫ ꯉꯁꯤ ꯅꯪꯕꯨ ꯐꯥꯔꯒ ꯀꯨꯔꯨꯄꯇꯤ ꯗꯨꯔꯖꯣꯙꯟꯗ ꯁꯤꯟꯅꯔꯒꯦ꯫ ꯖꯥꯏ ꯒꯨꯔꯨꯗꯦꯕ! ꯖꯥꯏ ꯒꯨꯔꯨꯗꯦꯕ! ꯖꯥꯏ ꯒꯨꯔꯨꯗꯦꯕ! ꯃꯥꯡꯕꯗꯤ ꯄꯦꯜꯂꯦ, ꯑꯔꯦꯝꯕꯗ ꯃꯥꯡꯂꯦ꯫ ꯅꯃꯥ ꯌꯨꯙꯤꯁꯊꯤꯔꯅ ꯄꯨꯛꯅꯤꯡ ꯁꯦꯡꯅ ꯍꯥꯏꯖꯔꯤ, ꯑꯔꯦꯝꯕꯗ ꯁꯤꯍꯟꯖꯅꯤꯡꯗꯦ꯫ ꯀꯔꯤ? ꯁ꯭ꯔꯤ ꯒꯣꯕꯤꯟꯗꯒꯤ ꯆꯔꯣꯟꯗ ꯌꯨꯙꯤꯁꯊꯤꯔꯒꯤ ꯃꯤꯆꯪꯗ ꯂꯩꯔꯦ ꯍꯥꯏꯅ ꯆꯪꯖꯧ꯫ ꯁ꯭ꯔꯤ ꯀ꯭ꯔꯤꯁꯅꯅ ꯃꯥꯃ ꯁꯀꯨꯅꯤꯒꯤ ꯊꯋꯥꯏ ꯀꯟꯕꯤꯒꯅꯤ꯫ ꯀ꯭ꯔꯤꯁꯅꯗ ꯊꯋꯥꯏ ꯍꯤꯡꯅꯅꯕ ꯆꯪꯖꯕ꯫ ꯙꯔꯃ! ꯅꯍꯥꯛꯇꯨꯝ ꯅꯪꯒꯤ ꯃꯥꯃꯅ ꯐꯥꯔꯒ ꯗꯨꯔꯖꯣꯙꯟꯗ ꯁꯤꯟꯅꯒꯅꯤ꯫ ꯅꯪꯕꯨ ꯍꯥꯠꯄꯤꯔꯣꯏ꯫ ꯅꯁꯥꯅ ꯈꯪꯅ ꯑꯩꯒꯤ ꯅꯥꯛꯇ ꯂꯥꯛꯑꯣ꯫ ꯂꯥꯟꯊꯦꯡꯅꯔꯕꯗꯤ ꯈꯨꯖꯤꯟ ꯈꯨꯅꯥꯟ ꯊꯣꯛꯇꯒꯤ ꯁꯣꯏꯈꯤꯗꯅ ꯅꯍꯥꯛ ꯁꯤꯔꯕꯗꯤ ꯅꯪꯒꯤ ꯃꯥꯃꯕꯨ ꯋꯥꯔꯧꯒꯅꯨ ꯌꯨꯙꯤꯁꯊꯤꯔ꯫ ꯑꯩꯅ ꯊꯃꯣꯏ ꯁꯦꯡꯅ ꯍꯥꯏꯖꯕ ꯒꯟꯙꯥ ꯅꯔꯦꯁꯅ ꯇꯥꯕꯤꯗ꯭ꯔꯕꯅꯤꯅ ꯇꯦꯟꯒꯤ ꯄꯥꯎꯈꯨꯝ ꯇꯦꯟꯅ ꯄꯤꯖꯔꯒꯦ꯫ ꯑꯩꯒꯤ ꯇꯦꯟꯌꯥꯟ ꯉꯥꯛꯄ ꯉꯝꯕ꯭ꯔꯥ ꯌꯦꯡꯕꯤꯌꯨ꯫ ꯖꯥꯏ ꯀ꯭ꯔꯤꯁꯅ! ꯖꯥꯏ ꯀ꯭ꯔꯤꯁꯅ! ꯖꯥꯏ ꯒꯨꯔꯨꯗꯦꯕ! ꯑꯔꯦꯝꯕꯗ ꯁꯀꯨꯅꯤꯒꯤ ꯈꯨꯠꯇ ꯁꯤꯕꯒꯤ ꯃꯍꯨꯠꯇ ꯅꯪꯒꯤ ꯃꯥꯃꯅ ꯄꯨꯟꯗꯨꯅ ꯄꯨꯔꯒ ꯀꯨꯔꯨꯄꯇꯤ ꯗꯨꯔꯖꯣꯙꯟꯗ ꯅꯊ꯭ꯋꯥꯏ ꯅꯤꯖꯔꯒ ꯀꯣꯟꯗ ꯑꯃꯨꯛ ꯆꯠꯄ꯫ ꯄꯥꯟꯗꯕ ꯅꯈꯣꯏꯒꯤ ꯀꯥꯟꯅꯅꯕ ꯁꯀꯨꯅꯤꯅ ꯍꯥꯏꯕ ꯌꯥꯗ꯭ꯔꯕꯅꯤꯅ ꯙꯔꯃꯔꯥꯖ ꯅꯊ꯭ꯋꯥꯏ ꯂꯧꯔꯒꯦ ꯑꯗꯣ ꯉꯁꯤꯗꯤ꯫ ꯖꯥꯏ ꯒꯨꯔꯨꯗꯦꯕ! ꯋꯥꯔꯦꯡ ꯉꯥꯡꯒꯅꯨ꯫ ꯀꯔꯤ? ꯅꯪꯒꯤ ꯂꯧꯅꯝ ꯆꯧꯕꯣꯔꯅ ꯄꯥꯟꯗꯕꯅ ꯆꯍꯤ 12 ꯕꯣꯟꯗ ꯆꯍꯤ 1 ꯃꯤꯅꯥꯏ ꯑꯣꯏꯗꯨꯅ ꯈꯥꯡꯈꯤꯕꯒꯤ ꯂꯃꯟ ꯈꯨꯝꯂꯒꯦ꯫ ꯖꯥꯏ ꯀ꯭ꯔꯤꯁꯅ! ꯖꯥꯏ ꯒꯨꯔꯨꯗꯦꯕ! ꯖꯥꯏ ꯀ꯭ꯔꯤꯁꯅ! ꯖꯥꯏ ꯒꯨꯔꯨꯗꯦꯕ! ꯅꯊ꯭ꯋꯥꯏ ꯍꯤꯡꯖꯅꯕ ꯍꯥꯏꯕꯤꯕ ꯌꯥꯗ꯭ꯔꯕꯅꯤꯅ ꯖꯝꯗ ꯊꯥꯔꯒꯦ꯫ ꯖꯥꯏ ꯒꯨꯔꯨꯗꯦꯕ! ꯖꯥꯏ ꯒꯨꯔꯨꯗꯦꯕ! ꯙꯔꯃ ꯗ꯭ꯔꯤꯁꯇꯤ! ꯂꯤꯔꯨꯡꯒꯤ ꯂꯥꯟꯗ ꯁꯀꯨꯅꯤꯒꯤ ꯂꯝꯕꯥ ꯀꯅꯥꯅꯣ ꯃꯥꯂꯦꯝ ꯑꯁꯤꯗ? ꯑꯩꯒꯤ ꯇꯦꯟꯅ ꯅꯪꯒꯤ ꯁꯥꯔꯊꯤ ꯗꯣꯂꯥꯏ ꯃꯥꯡꯍꯟꯈ꯭ꯔꯦ꯫ ꯅꯊ꯭ꯋꯥꯏ ꯃꯥꯡꯗꯅꯕ ꯑꯩꯅ ꯍꯥꯏꯕ ꯏꯜꯂꯨ꯫ ꯗꯨꯔꯖꯣꯙꯟꯗ ꯐꯥꯔꯒ ꯄꯤꯔꯒꯦ ꯅꯪ꯫ ꯖꯥꯏ ꯀ꯭ꯔꯤꯁꯅ! ꯖꯥꯏ ꯀ꯭ꯔꯤꯁꯅ! ꯀꯔꯝ ꯇꯧꯏ ꯃꯥꯃ ꯁꯀꯨꯅꯤ? ꯗꯗꯥ ꯃꯍꯥꯔꯥꯖꯒꯤ ꯁꯥꯔꯊꯤ ꯗꯣꯂꯥꯏ ꯃꯥꯡꯍꯟꯕꯒꯤ ꯁꯍꯗꯦꯕꯒꯤ ꯇꯦꯟꯒꯤ ꯆꯩꯅꯥ ꯀꯔꯝꯅ ꯈꯥꯡꯕꯒꯦ ꯌꯦꯡꯒꯦ꯫ ꯖꯥꯏ ꯀ꯭ꯔꯤꯁꯅ! ꯖꯥꯏ ꯀ꯭ꯔꯤꯁꯅ! ꯗꯗꯥ ꯃꯍꯥꯔꯥꯖ, ꯅꯅꯥꯎꯒꯤ ꯗꯣꯂꯥꯏ ꯃꯊꯛꯇ ꯂꯦꯡꯈꯠꯄꯤꯔꯛꯂꯣ꯫ ꯑꯇꯣꯞꯄ ꯗꯣꯂꯥꯏꯗ ꯂꯦꯡꯈꯠꯅꯅꯕ ꯅꯅꯥꯎꯅ ꯊꯧꯔꯥꯡꯖꯔꯒꯦ, ꯗꯗꯥ ꯃꯍꯥꯔꯥꯖ꯫ ꯁꯍꯗꯦꯕꯅ ꯑꯩꯒꯤ ꯂꯤꯅꯨꯡ ꯍꯟꯅ ꯍꯟꯅ ꯀꯛꯈ꯭ꯔꯕ꯫ ꯉꯁꯤꯒꯤ ꯂꯥꯟꯐꯝ ꯑꯁꯤꯗ ꯒꯟꯙꯥꯔ ꯅꯔꯦꯁ ꯁꯀꯨꯅꯤ ꯂꯥꯟꯗ ꯀꯌꯥꯒꯤ ꯃꯇꯤꯛ ꯆꯪꯈꯣꯟꯕꯒꯦ ꯍꯥꯏꯕꯗꯣ ꯃꯥꯂꯦꯝ ꯑꯁꯤꯗ ꯎꯠꯂꯝꯂꯒꯦ꯫ ꯙꯔꯃ ꯌꯨꯙꯤꯁꯇꯤꯔ ꯑꯅꯧꯕ ꯗꯣꯂꯥꯏꯗ ꯑꯩꯒꯤ ꯂꯝꯕꯥꯒꯦ ꯍꯥꯏꯅ ꯊꯧꯖꯤꯜꯂꯛꯂꯕ꯫ ꯐꯩ꯫ ꯀꯩ ꯃꯔꯤꯗ ꯂꯩꯔꯤꯕ ꯄꯥꯟꯗꯣꯞꯀꯤ ꯁꯦꯅꯥ ꯄꯨꯝꯅꯃꯛ ꯄꯨꯛꯅꯤꯡ ꯂꯩꯇꯥꯅ ꯂꯝꯕꯥꯕꯤꯌꯨ꯫ ꯀꯔꯤ? ꯁꯀꯨꯅꯤ ꯍꯥꯠꯂꯒ ꯂꯥꯟꯐꯝ ꯑꯁꯤꯗ ꯃꯤꯡꯆꯠ ꯇꯥꯟꯕꯤꯌꯨ꯫ ꯁꯥꯃꯟꯇ 1000ꯒꯤ ꯃꯇꯨꯡ ꯁꯒꯣꯜ ꯂꯥꯟꯃꯤ 5000, ꯁꯥꯃꯨ 700ꯅ ꯁꯒꯣꯜꯒꯤ ꯃꯇꯨꯡ ꯏꯟꯕꯤꯌꯨ꯫ ꯀꯔꯤ? ꯁꯥꯃꯨꯒꯤ ꯃꯇꯨꯡꯗ ꯈꯣꯡꯃꯤ 30000ꯅ ꯒꯟꯙꯥꯔ ꯅꯔꯦꯁ ꯁꯀꯨꯅꯤ ꯃꯐꯝ ꯑꯁꯤꯗꯒꯤ ꯆꯦꯟꯊꯣꯛꯄ ꯉꯝꯗꯅꯕ ꯀꯣꯏꯁꯤꯜꯂꯨ꯫ ꯀꯔꯤ? ꯁꯍꯗꯦꯕ, ꯅꯪꯒꯤ ꯃꯃꯥꯡꯒꯤ ꯋꯥꯁꯛ ꯉꯥꯛꯂꯣ ꯉꯁꯤꯒꯤ ꯂꯥꯟꯐꯝ ꯑꯁꯤꯗ꯫ ꯀꯔꯤ? ꯅꯪꯒꯤ ꯃꯃꯥꯡꯒꯤ ꯋꯥꯁꯛ ꯉꯥꯛꯂꯣ, ꯁꯍꯗꯦꯕ꯫ ꯌꯨꯙꯤꯁꯇꯤꯔ! ꯒꯟꯙꯥꯔ ꯅꯔꯦꯁ ꯁꯀꯨꯅꯤꯒꯤ ꯇꯨꯡ ꯏꯟꯕꯤꯅꯕ ꯀꯅꯥ ꯌꯥꯎꯗ꯭ꯔꯕꯁꯨ, ꯏꯄꯥꯡꯒꯜꯒꯤ ꯁꯛꯇꯤꯅ ꯅꯪꯒꯤ ꯇꯦꯡꯒꯣꯜꯕꯨ ꯅꯝꯊꯒꯅꯤ, ꯃꯥꯏꯊꯤꯕ ꯄꯤꯒꯅꯤ꯫ ꯀꯧꯔꯣꯛꯀꯤ ꯂꯩꯔꯤꯕ ꯖꯣꯙ ꯄꯨꯝꯅꯃꯛꯀꯤ ꯃꯃꯥꯡꯗ ꯒꯟꯙꯥꯔ ꯅꯔꯦꯁ ꯁꯀꯨꯅꯤꯅ ꯆꯤꯡꯒꯨꯝꯅ ꯂꯦꯡꯗꯅ ꯂꯦꯞꯂꯤ꯫ ꯁꯦꯅꯥ ꯄꯨꯝꯅꯃꯛ ꯃꯇꯝ ꯇꯥꯟꯖꯥ ꯑꯃꯠꯇꯗ ꯄꯥꯟꯗꯣꯞ ꯇꯦꯡꯒꯣꯜ ꯃꯊꯛꯇ ꯇꯦꯟꯗꯝꯂꯁꯤ꯫ ꯖꯥꯏ ꯒꯨꯔꯨꯗꯦꯕ! ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯃꯍꯥꯔꯥꯖ ꯗꯨꯔꯖꯣꯙꯟꯒꯤ! ꯒꯟꯙꯥꯔ ꯅꯔꯦꯁ ꯁꯀꯨꯅꯤꯒꯤ! ꯒꯟꯙꯥꯔ ꯅꯔꯦꯁ ꯁꯀꯨꯅꯤꯒꯤ! ꯒꯟꯙꯥꯔ ꯅꯔꯦꯁ ꯁꯀꯨꯅꯤꯒꯤ! ꯑꯩꯒꯤ ꯃꯥꯃ ꯒꯟꯙꯥꯔ ꯅꯔꯦꯁ ꯂꯥꯟꯐꯝꯗ ꯖꯣꯝꯃꯛꯂꯦ꯫ ꯁꯍꯗꯦꯕ ꯃꯥꯌꯣꯛꯅꯈ꯭ꯔꯦ꯫ ꯅꯥꯀꯜ ꯑꯅꯤꯃꯛꯀꯤ ꯇꯦꯟꯅ ꯅꯨꯃꯤꯠ ꯃꯁꯛ ꯎꯗ꯭ꯔꯦ꯫ ꯇꯦꯟ ꯀꯅ ꯏꯉꯥꯒꯤ ꯅꯣꯡꯒꯨꯝꯅ ꯆꯨꯊꯔꯛꯂꯦ꯫ ꯗꯣꯂꯥꯏ ꯇꯣꯡꯕꯒ ꯗꯣꯂꯥꯏ ꯇꯣꯡꯕꯒ ꯃꯥꯌꯣꯛꯅꯔꯦ꯫ ꯁꯥꯃꯨꯒ ꯁꯥꯃꯨꯒ꯫ ꯈꯣꯡꯅꯤ ꯄꯨꯝꯕ ꯊꯥꯡꯒ ꯊꯥꯡꯒ ꯇꯥꯒ ꯇꯥꯒ ꯈꯣꯡꯄꯥꯛ ꯈꯨꯠꯂꯝ ꯃꯁꯝ ꯄꯥꯏꯅꯗꯨꯅ ꯑꯃꯅ ꯑꯃꯕꯨ ꯃꯥꯂꯦꯝꯗ ꯆꯤꯡꯊꯗꯨꯅ ꯑꯉꯝꯕꯅ ꯍꯥꯠꯅꯔꯤ꯫ ꯒꯟꯙꯥꯔ ꯅꯔꯦꯁ ꯃꯥꯃ, ꯅꯃꯥꯛ ꯗꯨꯔꯖꯣꯙꯟꯅ ꯍꯟꯅ ꯍꯟꯅ ꯊꯥꯒꯠꯂꯤ꯫ ꯇꯦꯡꯒꯣꯜ ꯑꯅꯤꯒꯤ ꯑꯁꯤꯕ ꯍꯛꯆꯥꯡꯗꯒꯤ ꯆꯦꯟꯊꯔꯛꯄ ꯏꯅ ꯇꯨꯔꯦꯜ ꯑꯣꯏꯅ ꯆꯦꯟꯊꯔꯦ ꯀꯨꯔꯨꯈꯦꯇ꯭ꯔꯗ꯫ ꯁꯒꯣꯜ ꯁꯥꯃꯨ ꯗꯣꯂꯥꯏꯅ ꯀꯧꯁꯤꯡ ꯑꯣꯏꯅ ꯇꯥꯎꯊꯔꯤ꯫ ꯃꯥꯃ, ꯍꯧꯖꯤꯛ ꯐꯥꯎꯕ ꯁꯒꯣꯜ ꯇꯣꯡꯕ ꯂꯥꯟꯃꯤ 700 ꯍꯤꯡꯂꯤ꯫ ꯃꯥꯃꯒꯤ ꯊꯧꯅꯥ ꯍꯟꯕꯤꯒꯅꯨ꯫ ꯅꯃꯥꯛ ꯗꯨꯔꯖꯣꯙꯟꯅ ꯃꯥꯃꯒꯤ ꯇꯨꯡꯗ ꯀꯔꯤꯗ ꯁꯣꯏꯒꯅꯤ ꯁꯦꯟꯅꯖꯔꯤ꯫ ꯌꯥꯡꯂꯕ ꯃꯥꯃꯒꯤ ꯂꯤꯈꯥꯠꯇ ꯄꯥꯟꯗꯕ ꯇꯦꯡꯒꯣꯜ ꯈꯥꯡꯕ ꯉꯝꯗꯗꯨꯅ ꯆꯦꯟꯅꯔꯦ꯫ ꯈꯥꯡꯕ ꯉꯝꯗꯗꯨꯅ ꯆꯦꯟꯅꯔꯦ꯫ ꯚꯤꯝꯁꯦꯟ! ꯑꯩꯈꯣꯏꯒꯤ ꯊꯋꯥꯏ ꯀꯟꯕꯤꯌꯣ! ꯑꯩꯈꯣꯏꯒꯤ ꯊꯋꯥꯏ ꯀꯟꯕꯤꯌꯣ! ꯁꯍꯗꯦꯕ ꯊꯧꯕ! ꯑꯩꯈꯣꯏꯒꯤ ꯊꯋꯥꯏ ꯀꯟꯕꯤꯌꯣ! ꯆꯦꯟꯒꯅꯨ! ꯑꯩꯍꯥꯛ ꯂꯩꯔꯤ, ꯆꯦꯟꯒꯅꯨ! ꯀꯔꯤꯒꯤ ꯂꯥꯟꯐꯝꯗꯒꯤ ꯀꯥꯏꯗꯨꯅ ꯆꯦꯟꯒꯅꯤ? ꯄꯥꯟꯗꯣꯞꯀꯤ ꯊꯧꯅꯥ ꯐꯔꯕ ꯁꯦꯅꯥ ꯄꯨꯝꯅꯃꯛ, ꯅꯈꯣꯏꯅ ꯅꯠꯇ꯭ꯔꯥ ꯚꯤꯁꯃ, ꯗ꯭ꯔꯣꯟ, ꯃꯍꯥꯕꯤꯔ ꯀꯔꯅ ꯃꯥꯏꯊꯤꯕ ꯄꯤꯈꯤꯕ? ꯀꯔꯤ ꯂꯩꯇꯕ ꯁꯀꯨꯅꯤꯒꯤ ꯂꯥꯟꯐꯝꯗ ꯀꯔꯤꯒꯤ ꯑꯗꯨꯝꯅ ꯆꯦꯟꯒꯅꯤ? ꯑꯩꯍꯥꯛ ꯂꯩꯔꯤ, ꯆꯦꯟꯒꯅꯨ! ꯆꯦꯟꯒꯅꯨ! ꯄꯥꯔꯊ, ꯑꯔꯖꯨꯟ, ꯒꯥꯟꯗꯤꯕ ꯆꯦꯠꯅ ꯄꯥꯏꯈꯠꯂꯨ꯫ ꯀꯧꯔꯕ ꯇꯦꯡꯒꯣꯜ ꯄꯨꯝꯅꯃꯛꯀ ꯂꯣꯏꯅꯅ ꯁꯦꯅꯥ ꯄꯨꯝꯕ ꯍꯥꯠꯂꯨ꯫ ꯎꯔꯕ꯭ꯔꯥ ꯁꯣꯍꯗꯦꯕ? ꯄꯟꯆꯥꯜ ꯖꯨꯕꯔꯥꯖ ꯙ꯭ꯔꯤꯁꯇꯗ꯭ꯌꯨꯝꯅꯅ ꯗꯨꯔꯖꯣꯙꯟꯒꯤ ꯁꯥꯔꯊꯤ ꯍꯥꯠꯈ꯭ꯔꯦ꯫ ꯇꯦꯟ ꯃꯉꯥꯅ ꯙꯖ ꯁꯇ꯭ꯔ ꯀꯛꯈ꯭ꯔꯦ꯫ ꯗꯨꯔꯖꯣꯙꯟ ꯈꯥꯡꯕ ꯉꯝꯗ꯭ꯔꯗꯨꯅ ꯁꯦꯅꯥ ꯃꯔꯛꯇ ꯃꯊ꯭ꯋꯥꯏ ꯍꯤꯡꯅꯅꯕ ꯆꯦꯟꯁꯤꯟꯈ꯭ꯔꯦ꯫ ꯗꯗꯥꯏꯃ ꯚꯤꯝꯁꯦꯟ, ꯉꯁꯤ ꯂꯥꯟ ꯂꯣꯏꯔꯁꯤ꯫ ꯄ꯭ꯔꯚꯨ꯫ ꯁꯣꯍꯗꯦꯕ, ꯉꯁꯤꯒꯤ ꯂꯥꯟꯐꯝꯗ ꯒꯟꯙꯥꯔ ꯅꯔꯦꯁ ꯁꯀꯨꯅꯤ ꯍꯥꯠꯂꯒ ꯅꯪꯒꯤ ꯋꯥꯁꯛ ꯉꯥꯛꯂꯣ, ꯑꯃꯨꯛ ꯊꯤꯟꯊꯕ ꯇꯧꯔꯅꯨ꯫ ꯐꯠꯇꯕꯒꯤ ꯃꯔꯨ ꯃꯍꯥꯛꯅꯤ꯫ ꯃꯍꯥꯛꯀꯤ ꯊꯧꯔꯥꯡꯅ ꯈꯦꯇ꯭ꯔꯤ ꯁꯥꯒꯩ ꯇꯨꯝꯍꯟꯕꯅꯤ꯫ ꯋꯥꯁꯛ ꯉꯥꯛꯂꯣ ꯁꯣꯍꯗꯦꯕ꯫ ꯎꯂꯨꯛ! ꯅꯄꯥ ꯆꯧꯕꯣꯔ ꯍꯩꯕꯒꯤ ꯃꯇꯦꯡ ꯂꯣꯟꯅ ꯄꯥꯡꯒꯦ ꯂꯥꯟꯖꯪꯂꯛꯂꯤꯕ꯭ꯔꯥ? ꯅꯨꯡꯉꯥꯏꯍꯩ! ꯅꯄꯥ ꯁꯀꯨꯅꯤ ꯍꯥꯠꯄꯤꯗꯕꯗꯤ ꯏꯅꯥꯎ ꯁꯣꯍꯗꯦꯕꯒꯤ ꯋꯥꯁꯛ ꯀꯥꯏꯅꯤ ꯍꯥꯏꯗꯨꯅ ꯍꯥꯠꯄꯤꯗꯕꯅꯤ꯫ ꯍꯟꯅ ꯍꯟꯅ ꯂꯥꯟꯐꯝꯗꯒꯤ ꯐꯨꯔꯒ ꯊꯥꯗꯣꯛꯄꯤꯈꯤꯕꯅꯤ꯫ ꯅꯄꯥꯒꯤ ꯃꯤꯆꯪ ꯆꯪꯒꯦ ꯂꯥꯛꯂꯕꯅꯤꯅ ꯚꯤꯝꯁꯨ ꯏꯅꯥꯎ ꯁꯣꯍꯗꯦꯕꯒꯤ ꯃꯤꯆꯪ ꯆꯪꯂꯒꯦꯀꯣ꯫ ꯎꯔꯕ꯭ꯔꯥ ꯑꯩꯒꯤ ꯂꯤꯔꯨꯡ ꯑꯁꯤꯗ ꯊꯣꯡꯂꯤꯕ ꯈꯨꯔꯕꯥꯟ ꯑꯁꯤꯅ ꯅꯪ ꯑꯗꯨ ꯀꯛꯇꯅ ꯍꯥꯠꯂꯒꯦ꯫ ꯖꯩ ꯀ꯭ꯔꯤꯁꯅ! ꯀꯔꯝ ꯇꯧꯏ? ꯅꯄꯥꯒꯤ ꯃꯤꯆꯪ ꯆꯪꯗꯨꯅ ꯏꯅꯥꯎ ꯁꯣꯍꯗꯦꯕꯕꯨ ꯍꯥꯠꯀꯦ ꯊꯧꯔꯥꯡꯖꯕ ꯑꯔꯦꯝꯕꯗ ꯅꯊ꯭ꯋꯥꯏ ꯑꯗꯨ ꯊꯥꯔꯦꯗꯣ꯫ ꯍꯣꯏ, ꯁꯥꯔꯊꯤ, ꯎꯔꯕ꯭ꯔꯥ ꯄꯥꯄꯤ ꯗꯨꯔꯖꯣꯙꯟꯒꯤ ꯅꯨꯡꯁꯥ ꯌꯦꯛꯄ ꯐꯤꯔꯥꯟꯅ ꯂꯩꯇꯦꯡꯕ ꯗꯣꯂꯥꯏ ꯑꯁꯤꯒꯤ ꯃꯃꯥꯡꯗ ꯑꯩꯒꯤ ꯗꯣꯂꯥꯏ ꯑꯁꯤ ꯊꯧꯖꯤꯜꯂꯨ꯫ ꯉꯁꯤ ꯂꯥꯟ ꯂꯣꯏꯔꯒꯦ꯫ ꯑꯩꯒꯤ ꯋꯥꯁꯛ ꯗꯨꯔꯖꯣꯙꯟꯒꯤ ꯃꯈꯨ ꯊꯨꯗꯦꯛꯇꯨꯅ ꯍꯥꯠꯂꯒꯦ꯫ ꯑꯩꯒꯤ ꯗꯣꯂꯥꯏꯅ ꯃꯥꯒꯤ ꯗꯣꯂꯥꯏ ꯃꯃꯥꯡꯁꯤꯗ ꯐꯩꯅ ꯊꯠꯆꯤꯜꯂꯨ, ꯁꯥꯔꯊꯤ꯫ ꯆꯠꯂꯨ꯫ ꯑꯩꯒꯤ ꯏꯃꯥꯡꯃꯛꯇꯗ ꯚꯤꯝꯁꯦꯟꯅ ꯏꯆꯥ ꯎꯂꯨꯛꯀꯤ ꯃꯪ ꯀꯛꯇꯨꯅ ꯍꯥꯠꯈ꯭ꯔꯕ꯫ ꯇꯣꯜꯂꯤ, ꯇꯣꯜꯂꯤ ꯁꯣꯛꯀꯅꯤ꯫ ꯏꯆꯥꯃꯛꯄꯨ ꯀꯟꯖꯕ ꯉꯝꯗ꯭ꯔꯕ꯫ ꯐꯩ, ꯑꯩꯅ ꯉꯝꯂꯦ꯫ ꯁꯣꯍꯗꯦꯕꯒꯤ ꯃꯊ꯭ꯋꯥꯏ ꯂꯧꯔꯒ ꯏꯆꯥ ꯎꯂꯨꯛꯀꯤ ꯃꯩꯆꯥꯛ ꯑꯁꯦ ꯃꯨꯠꯂꯒꯦ꯫ ꯁꯥꯔꯊꯤ, ꯁꯣꯍꯗꯦꯕꯒꯤ ꯃꯃꯥꯡꯗ ꯑꯩꯒꯤ ꯗꯣꯂꯥꯏ ꯊꯧꯖꯤꯜꯂꯨ꯫ ꯎꯔꯕ꯭ꯔꯥ ꯁꯣꯍꯗꯦꯕ? ꯑꯩꯅ ꯂꯧꯈꯠꯂꯤꯕ ꯇꯦꯟ ꯃꯉꯥ ꯑꯁꯤ ꯀꯛꯄ ꯉꯝꯕ꯭ꯔꯥ ꯌꯦꯡꯖꯧ꯫ ꯃꯥꯗ꯭ꯔꯤꯒꯤ ꯃꯆꯥ! ꯖꯥꯏ ꯒꯨꯔꯨꯗꯦꯕ! ꯖꯥꯏ ꯒꯨꯔꯨꯗꯦꯕ! ꯖꯥꯏ ꯒꯨꯔꯨꯗꯦꯕ! ꯖꯥꯏ ꯒꯨꯔꯨꯗꯦꯕ! ꯖꯥꯏ ꯒꯨꯔꯨꯗꯦꯕ! ꯀ꯭ꯔꯤꯁꯅ! ꯁꯀꯨꯅꯤꯒꯤ ꯇꯦꯟ ꯑꯩꯒꯤ ꯀꯕꯆꯇ ꯐꯥꯎꯗꯠꯇꯨꯅ ꯊꯕꯥꯛꯇꯒꯤ ꯏꯅ ꯄꯨꯡꯉꯥꯡ ꯉꯥꯡꯅ ꯆꯦꯟꯊꯔꯦ꯫ ꯊꯕꯥꯛ ꯑꯁꯤꯅ ꯃꯊ꯭ꯋꯥꯏ ꯂꯧꯔꯒꯦ꯫ ꯖꯥꯏ ꯀ꯭ꯔꯤꯁꯅ! ꯎꯔꯕ꯭ꯔꯥ ꯁꯍꯗꯦꯕ? ꯑꯩꯅ ꯂꯧꯈꯠꯂꯤꯕ ꯚꯤꯟꯗꯤꯄꯥꯜ ꯃꯉꯥ ꯑꯁꯤꯅ ꯅꯪꯒꯤ ꯇꯕꯥꯛ ꯑꯁꯦ ꯃꯇꯨꯞ ꯃꯉꯥ ꯊꯣꯛꯅ ꯀꯛꯂꯒꯦ꯫ ꯖꯥꯏ ꯒꯨꯔꯨꯗꯦꯕ! ꯖꯥꯏ ꯒꯨꯔꯨꯗꯦꯕ! ꯖꯥꯏ ꯒꯨꯔꯨꯗꯦꯕ! ꯖꯥꯏ! ꯒꯟꯙꯥꯔ ꯅꯔꯦꯁ! ꯅꯍꯥꯛꯄꯨ ꯁꯍꯗꯦꯕꯅ ꯊꯥꯒꯠꯂꯦ꯫ ꯑꯩꯅ ꯄꯥꯏꯈꯠꯂꯤꯕ ꯄꯔꯁꯨ ꯀꯧꯕ ꯇꯦꯟ ꯃꯉꯥ ꯑꯁꯤꯅ ꯅꯪꯒꯤ ꯗꯣꯂꯥꯏ ꯌꯥꯟꯈꯥꯏꯔꯒꯦ꯫ ꯁꯒꯣꯜ ꯃꯔꯤ ꯍꯥꯠꯂꯒꯦ꯫ ꯖꯥꯏ ꯀ꯭ꯔꯤꯁꯅ! ꯖꯥꯏ ꯀ꯭ꯔꯤꯁꯅ! ꯃꯥꯃ ꯁꯀꯨꯅꯤ, ꯀꯔꯝ ꯇꯧꯏ? ꯅꯪꯒꯤ ꯗꯣꯂꯥꯏ ꯂꯩꯇ꯭ꯔꯦ꯫ ꯁꯥꯔꯊꯤꯒ ꯀꯣꯟꯅꯅ ꯁꯒꯣꯜ ꯃꯔꯤ ꯁꯤꯔꯦ꯫ ꯀꯔꯤꯅꯣ? ꯀꯔꯤꯅꯣ ꯑꯩꯅ ꯍꯧꯖꯤꯛ ꯇꯧꯒꯗꯕ? ꯆꯦꯟꯕ ꯅꯠꯇꯅ ꯎꯄꯥꯏ ꯂꯩꯇꯦ꯫ ꯃꯇꯤꯛ ꯃꯊꯧꯅꯥ ꯂꯩꯔꯕ ꯀꯧꯔꯕ ꯀꯦꯔꯊꯤ ꯃꯍꯥꯔꯊꯤ ꯑꯩꯕꯨ ꯀꯟꯕꯤꯕ ꯉꯝꯕ ꯄꯨꯝꯅꯃꯛ ꯂꯥꯟꯐꯝ ꯑꯁꯤꯗ ꯃꯊ꯭ꯋꯥꯏ ꯊꯥꯈ꯭ꯔꯦ꯫ ꯑꯩꯅ ꯌꯦꯡꯂꯤꯕ ꯀꯨꯝꯍꯩ, ꯗꯨꯔꯖꯣꯙꯟꯒꯤ ꯃꯈꯨ ꯚꯤꯝꯅ ꯌꯩꯈꯥꯏꯕ ꯎꯕ ꯐꯪꯅꯅꯕ ꯑꯩꯍꯥꯛ ꯆꯦꯜꯂꯒꯦ꯫ ꯁꯤꯅꯤ ꯀꯤꯕꯒꯤ ꯆꯦꯟꯕꯗꯤ ꯅꯠꯇꯦ꯫ ꯍꯦ ꯚꯒꯋꯥꯟ, ꯑꯩꯅ ꯌꯦꯡꯖꯅꯤꯡꯕ ꯀꯨꯝꯍꯩ ꯑꯁꯤꯗꯗꯤ ꯎꯕ ꯐꯪꯍꯟꯕꯤꯌꯨ꯫ ꯀꯔꯤ? ꯃꯥꯃ! ꯀꯔꯤꯒꯤ ꯆꯦꯜꯂꯦ? ꯆꯧꯕꯣ ꯂꯩꯕ ꯁꯀꯨꯅꯤ ꯂꯥꯟꯗꯤ ꯍꯩꯇꯕꯅꯤꯅ ꯆꯦꯜꯂꯕ꯭ꯔꯥ? ꯒꯟꯙꯥꯔ ꯅꯔꯦꯁ ꯁꯀꯨꯅꯤ! ꯃꯔꯝꯈꯩꯁꯤꯅ ꯆꯦꯜꯂꯤꯕꯅꯤ, ꯁꯤꯕ ꯀꯤꯗꯨꯅ ꯆꯦꯟꯕ ꯅꯠꯇꯦ꯫ ꯁꯤꯕ ꯀꯤꯗꯨꯅ ꯆꯦꯟꯕ ꯅꯠꯇ꯭ꯔꯦ, ꯀꯔꯤꯒꯤ ꯃꯔꯝ ꯆꯦꯜꯂꯤꯕꯅꯣ? ꯅꯈꯣꯏꯗ ꯈꯪꯍꯟꯕꯒꯤ ꯀꯥꯟꯅꯕ ꯂꯩꯇꯦ꯫ ꯃꯔꯝ ꯂꯩꯗꯨꯅ ꯆꯦꯜꯂꯤꯕꯅꯦ꯫ ꯃꯔꯝ ꯂꯩꯗꯨꯅ ꯆꯦꯜꯂꯤꯕꯅꯦ꯫ ꯗꯣꯂꯤ ꯅꯍꯥꯛꯁꯦ ꯅꯨꯄꯤꯒꯨꯝꯅ ꯀꯔꯤꯒꯤ ꯂꯥꯟꯐꯝꯗꯒꯤ ꯆꯦꯜꯂꯤ? ꯄꯥꯟꯗꯣꯞ ꯋꯥꯅꯕ ꯗꯨꯔꯖꯣꯙꯟꯗ ꯆꯤꯔꯣꯟ ꯇꯧꯔꯈꯣ꯫ ꯒꯟꯙꯥꯔ ꯅꯔꯦꯁ, ꯑꯗꯨꯛ ꯇꯣꯟꯅ ꯀꯔꯤꯒꯤ ꯍꯤꯡꯂꯤꯕꯅꯣ? ꯆꯦꯟꯒꯅꯨ ꯃꯥꯃ, ꯆꯦꯜꯂꯕꯁꯨ ꯍꯤꯡꯂꯣꯏ꯫ ꯅꯍꯥꯛꯄꯨ ꯐꯪꯗ꯭ꯔꯤ ꯐꯥꯎꯕ ꯇꯥꯟꯅꯒꯅꯤ꯫ ꯆꯦꯟꯒꯅꯨ ꯃꯥꯃ꯫ ꯆꯦꯟꯒꯅꯨ꯫ ꯄꯥꯡꯒꯜ ꯄꯨꯝꯕ ꯂꯥꯟꯐꯝꯗ ꯂꯣꯏꯔꯦ꯫ ꯁꯣꯍꯗꯦꯕꯅ ꯐꯪꯈ꯭ꯔꯕ ꯑꯩꯒꯤ ꯃꯇꯝ ꯂꯣꯏꯔꯦ꯫ ꯑꯩꯅ ꯎꯅꯤꯡꯕ ꯀꯨꯝꯍꯩ ꯎꯕ ꯐꯪꯂꯔꯣꯏꯗꯕ꯫ ꯆꯦꯟꯕ ꯉꯝꯗ꯭ꯔꯦ, ꯆꯦꯟꯕ ꯉꯝꯗ꯭ꯔꯦ, ꯆꯦꯟꯕ ꯉꯝꯗ꯭ꯔꯦ꯫ ꯆꯦꯟꯈ꯭ꯔꯣꯗꯅ, ꯆꯦꯟꯈ꯭ꯔꯣꯗꯅ, ꯀꯗꯥꯏ ꯐꯥꯎꯕ ꯆꯦꯟꯕ ꯉꯝꯒꯅꯤ? ꯅꯁꯝ ꯄꯥꯏꯗꯨꯅ ꯐꯥꯔꯦ꯫ ꯑꯃꯨꯛ ꯏꯈꯨꯠꯇꯒꯤ ꯅꯥꯟꯊꯣꯛꯇꯨꯅ ꯆꯦꯟꯕ ꯉꯝꯂꯔꯣꯏ꯫ ꯄꯥꯟꯗꯣꯞꯅ ꯐꯪꯈꯤꯕ ꯑꯋꯥꯕ ꯄꯨꯝꯕꯒꯤ ꯃꯔꯨꯗꯤ ꯈꯪꯉꯦ꯫ ꯗꯨꯁꯥꯁꯟꯕꯨ ꯗ꯭ꯔꯧꯄꯗꯤꯒꯤ ꯃꯁꯝ ꯄꯥꯏꯗꯨꯅ ꯆꯤꯡꯍꯟꯈꯤꯕꯒꯤ ꯅꯁꯝ ꯄꯥꯏꯗꯨꯅ ꯆꯤꯡꯗꯨꯅ ꯄꯨꯔꯤꯕꯁꯦ ꯃꯗꯨꯒꯤ ꯂꯃꯟ ꯈꯨꯝꯂꯤꯕ꯫ ꯄꯥꯟꯗꯣꯞ ꯃꯉꯥꯕꯨ ꯃꯤꯅꯥꯏꯒꯤ ꯐꯤꯖꯦꯠ ꯁꯦꯠꯍꯟꯈꯤꯕꯒꯤ ꯃꯍꯩ ꯐꯪꯖꯔꯣ꯫ ꯃꯥꯃ ꯁꯀꯨꯅꯤ, ꯆꯧꯕꯨꯔ ꯃꯔꯨ ꯄꯥꯏꯈꯤꯕ ꯅꯈꯨꯠ ꯈꯨꯠꯁꯥ ꯑꯁꯤꯗꯒꯤ ꯃꯀꯛ ꯃꯀꯛ ꯅꯄꯥꯝꯕꯣꯝ ꯃꯔꯨ ꯐꯥꯎ ꯀꯛꯀꯅꯤ꯫ ꯑꯔꯣꯏꯕꯗ ꯅꯉꯛ ꯀꯛꯇꯨꯅ ꯍꯥꯠꯀꯅꯤ꯫ ꯁꯍꯗꯦꯕ! ꯁꯍꯗꯦꯕ! ꯃꯥꯃ! ꯑꯩꯕꯨ ꯍꯥꯠꯂꯣ꯫ ꯍꯥꯠꯀꯅꯤ꯫ ꯅꯪꯒꯤ ꯊꯧꯔꯕ ꯊꯥꯡ ꯑꯗꯨꯅ ꯑꯩꯒꯤ ꯉꯛ ꯑꯁꯣꯏ ꯀꯛꯇꯨꯅ ꯍꯥꯠꯂꯣ꯫ ꯙꯔꯃ ꯂꯩꯕ ꯄꯥꯟꯗꯕꯅ ꯃꯤꯑꯣꯏꯕꯕꯨ ꯁꯥ ꯍꯥꯠꯄꯒꯨꯝ ꯀꯛꯂꯒ ꯑꯊꯧꯕ ꯁꯍꯗꯦꯕ, ꯅꯪꯒꯤ ꯃꯤꯡꯆꯠ ꯍꯦꯟꯒꯠꯂꯣꯏ꯫ ꯑꯩꯕꯨ ꯍꯥꯠꯂꯣ꯫ ꯑꯗꯨꯕꯨ ꯃꯥꯏꯊꯤꯕꯗꯤ ꯄꯤꯒꯅꯨ, ꯃꯥꯗ꯭ꯔꯤꯒꯤ ꯃꯆꯥ ꯏꯕꯨꯡꯉꯣ꯫ ꯏꯉꯛ ꯑꯁꯤ ꯀꯛꯂꯒ ꯍꯥꯠꯂꯣ꯫ ꯑꯩꯅ ꯍꯥꯏꯔꯤꯕꯁꯦ ꯅꯍꯥꯛꯅ ꯌꯥꯕꯤꯌꯨ꯫ ꯅꯪꯒꯤ ꯋꯥ ꯇꯥꯔꯣꯏ꯫ ꯂꯧꯅꯝꯕ ꯆꯧꯕꯨꯔꯒꯤ ꯃꯔꯨ ꯄꯥꯏꯈꯤꯕ ꯅꯈꯨꯠ ꯈꯨꯠꯁꯥ ꯑꯁꯤꯗꯒꯤ ꯍꯧꯅ ꯃꯀꯛ ꯃꯀꯛ ꯀꯛꯇꯨꯅ ꯑꯩꯒꯤ ꯋꯥꯁꯛ ꯉꯥꯛꯀꯅꯤ꯫ ꯖꯥꯏ ꯀ꯭ꯔꯤꯁꯅ! ꯖꯥꯏ ꯀ꯭ꯔꯤꯁꯅ! ꯖꯥꯏ ꯀ꯭ꯔꯤꯁꯅ! ꯍꯦ ꯚꯒꯋꯥꯟ, ꯁꯀꯨꯅꯤꯅ ꯏꯃꯤꯠ ꯄꯦꯟꯅ ꯀꯧꯔꯣꯞꯀꯤ ꯃꯆꯤꯟ ꯃꯅꯥꯎ 100ꯒꯤ ꯑꯔꯣꯏꯕ ꯗꯨꯔꯖꯣꯙꯟ ꯁꯤꯕꯒꯤ ꯀꯨꯝꯍꯩ ꯍꯦ ꯅꯣꯡꯗꯝꯕ, ꯅꯍꯥꯛꯅ ꯎꯕ ꯐꯪꯍꯟꯕꯤꯔꯦ꯫ ꯏꯌꯥꯝꯕ 79 ꯍꯥꯠꯈꯤꯕꯒꯤ ꯂꯃꯟꯗꯤ ꯈꯨꯝꯍꯟꯕꯤꯔꯦ, ꯍꯦ ꯚꯒꯋꯥꯟ꯫ ꯖꯥꯏ ꯀ꯭ꯔꯤꯁꯅ! ꯙꯔꯃꯔꯥꯖ ꯌꯨꯙꯤꯁꯊꯤꯔꯒꯤ! ꯑꯩꯒꯤ ꯊꯣꯏꯗꯣꯛꯅ ꯂꯧꯁꯤꯡꯕ ꯃꯥꯃ, ꯃꯥꯃ ꯁꯀꯨꯅꯤ, ꯒꯟꯙꯥꯔ ꯅꯔꯦꯁ ꯃꯥꯃ, ꯐꯠꯇꯕ ꯁꯍꯗꯦꯕꯅ ꯈꯨꯠꯁꯥꯗꯒꯤ ꯄꯥꯝꯕꯣꯝ ꯃꯔꯨ ꯐꯥꯎꯕ ꯁꯥ ꯀꯛꯄꯒꯨꯝ ꯀꯛꯇꯨꯅ ꯍꯥꯠꯈ꯭ꯔꯦ꯫ ꯑꯩꯒꯤ ꯆꯥꯟꯅꯔꯕ ꯑꯪꯒꯙꯤꯄꯇꯤ ꯃꯍꯥꯕꯤꯔ ꯀꯔꯅꯕꯨꯁꯨ ꯈꯦꯇ꯭ꯔꯤ ꯙꯔꯃ ꯇꯨꯡꯑꯣꯏꯅꯔꯒ ꯃꯈꯨꯠꯇ ꯈꯨꯠꯂꯥꯏ ꯄꯥꯏꯗ꯭ꯔꯤꯉꯩ, ꯗꯣꯂꯥꯏ ꯆꯀꯥ ꯐꯨꯛꯂꯤꯉꯩ, ꯃꯥꯌꯥꯕꯤ ꯀ꯭ꯔꯤꯁꯅꯅ ꯅꯝꯗꯨꯅ ꯍꯥꯠꯍꯟꯈ꯭ꯔꯦ꯫ ꯑꯗꯨꯒ ꯏꯆꯥ ꯃꯣꯔꯣꯟ, ꯑꯩꯒꯤ ꯅꯨꯡꯁꯤꯔꯕ ꯄꯤꯇꯥꯃ ꯚꯤꯁꯃ, ꯑꯁꯇ꯭ꯔꯒꯨꯔꯨ ꯗ꯭ꯔꯣꯅꯥꯆꯥꯔꯖ ꯂꯧꯅꯝ ꯇꯧꯗꯨꯅ ꯐꯠꯇ꯭ꯔꯕ ꯖꯗꯨꯕꯤꯔ ꯀ꯭ꯔꯤꯁꯅꯒꯤ ꯊꯧꯏꯟꯁꯤꯟ ꯑꯄꯥꯔꯊ ꯑꯔꯖꯨꯟꯅ ꯃꯊꯪ ꯃꯊꯪ ꯍꯥꯠꯈ꯭ꯔꯦ꯫ ꯑꯩꯈꯣꯏꯅꯤ 11 ꯇꯨꯝꯅ ꯁꯤꯔꯦ꯫ ꯃꯥꯂꯦꯝ ꯑꯁꯤ ꯍꯥꯡꯂꯦ꯫ ꯑꯣ, ꯍꯧꯖꯤꯛ ꯗꯨꯔꯖꯣꯙꯟꯒꯤꯅꯤ ꯍꯥꯏꯗꯨꯅ ꯔꯊꯤ, ꯃꯍꯥꯔꯊꯤ ꯑꯃ ꯐꯥꯎꯕ ꯏꯅꯥꯛꯇ ꯂꯩꯇ꯭ꯔꯦ꯫ ꯏꯅꯥꯎ 99 ꯚꯤꯝꯒꯤ ꯃꯈꯨꯠꯇ ꯁꯤꯈ꯭ꯔꯦ꯫ ꯀꯨꯔꯨꯄꯇꯤ ꯗꯨꯔꯖꯣꯙꯟꯒꯤ ꯀꯅꯥ ꯂꯩꯇ꯭ꯔꯦ꯫ ꯑꯗꯨꯕꯨ ꯄꯥꯟꯗꯕ ꯃꯆꯤꯟ ꯃꯅꯥꯎ ꯃꯉꯥꯗꯤ ꯃꯈꯣꯏ ꯁꯦꯅꯥ ꯀꯌꯥꯒ ꯂꯣꯏꯅꯅ ꯃꯁꯤꯡ ꯊꯤꯕ ꯉꯝꯗꯕ ꯇꯦꯡꯒꯣꯜꯒ ꯂꯣꯏꯅꯅ ꯂꯩꯔꯤ꯫ ꯗꯨꯔꯖꯣꯙꯟ ꯏꯊꯟꯇꯅ ꯃꯈꯣꯏꯕꯨ ꯀꯔꯝꯅ ꯃꯥꯏꯊꯤꯕ ꯄꯤꯒꯅꯤ? ꯀꯅꯥꯅꯣ? ꯀꯅꯥꯅꯣ? ꯑꯩꯒꯤ ꯂꯥꯟꯃꯤ ꯃꯥꯟꯈ꯭ꯔꯦꯗ꯫ ꯑꯣ, ꯃꯊ꯭ꯋꯥꯏ ꯍꯤꯡꯅꯅꯕ ꯀꯅꯥ ꯂꯩꯇꯕ ꯗ꯭ꯋꯩꯄꯥꯌꯟ ꯔꯤꯗꯒꯤ ꯇꯣꯔꯕꯥꯟꯗ ꯂꯩꯔꯤꯕ ꯁꯨꯛꯂꯕ ꯕꯣꯟ ꯑꯁꯤꯗ ꯂꯣꯠꯀꯦ ꯍꯥꯏꯅ ꯆꯦꯜꯂꯛꯂꯤꯕꯔꯥ? ꯂꯥꯎ, ꯑꯩꯒꯤ ꯏꯅꯥꯛꯇ ꯂꯥꯎ꯫ ꯀꯔꯤꯒꯤꯅꯣ ꯅꯍꯥꯛꯅ ꯃꯐꯝ ꯑꯁꯤꯗ? ꯈꯨꯔꯨꯝꯖꯔꯤ ꯃꯍꯥꯔꯥꯖ ꯀꯨꯔꯨꯄꯇꯤ꯫ ꯀꯨꯔꯨꯁꯤꯡꯒꯤ ꯃꯅꯨꯡꯗ ꯅꯣꯡꯁꯥ ꯑꯣꯏꯔꯝꯕ ꯗꯨꯔꯖꯣꯙꯟ, ꯆꯥꯎꯔꯕ ꯕꯣꯟ ꯂꯥꯃꯩꯅ ꯆꯥꯛꯈꯤꯕꯒꯨꯝ, ꯄꯥꯛꯂꯕ ꯏꯄꯥꯛ ꯇꯔꯥꯏꯅ ꯀꯪꯈꯤꯕꯒꯨꯝ ꯀꯧꯔꯞ ꯇꯥꯈ꯭ꯔꯦ꯫ ꯗꯨꯔꯖꯣꯙꯟ ꯃꯈꯨꯠꯇ ꯒꯙꯥ ꯆꯦꯠꯅ ꯄꯥꯏꯗꯨꯅ ꯁꯥꯃꯨ ꯇꯣꯡꯆꯠꯅꯕꯒꯨꯝ ꯃꯊꯟꯇ ꯀꯅꯥ ꯌꯥꯎꯗꯅ ꯗ꯭ꯋꯩꯄꯥꯌꯟ ꯔꯤꯛꯇ ꯇꯣꯔꯕꯥꯟꯗ ꯍꯪꯒꯠ ꯍꯟꯗꯥ ꯆꯠꯇꯨꯅ ꯂꯥꯟꯒꯤ ꯃꯩꯆꯥꯛ ꯈꯥꯡꯂꯤꯕ꯫ ꯈꯤꯔꯣꯏꯅꯤ 11ꯅ ꯃꯥꯒꯤ ꯌꯥꯀꯥ ꯌꯦꯡꯂꯝꯕ ꯗꯨꯔꯖꯣꯙꯟ ꯀꯅꯥ ꯌꯥꯎꯗꯅ ꯃꯥꯏꯊꯣꯡꯃꯛꯅ ꯅꯨꯡꯃꯪꯅꯅ ꯂꯦꯞꯂꯤ꯫ ꯁꯟꯖꯣꯏ꯫ ꯀꯅꯥꯅ ꯀꯛꯄ ꯉꯝꯒꯅꯤ ꯅꯣꯡꯗꯝꯕꯒꯤ ꯅꯣꯡꯗꯝ? ꯁꯟꯖꯣꯏ! ꯂꯥꯎ, ꯆꯪꯂꯛꯎ ꯂꯥꯎ꯫ ꯈꯨꯔꯨꯝꯖꯔꯤ ꯃꯍꯥꯔꯥꯖ꯫ ꯁꯟꯖꯣꯏ꯫ ꯃꯍꯥꯔꯥꯖ꯫ ꯍꯧꯖꯤꯛ ꯀꯧꯔꯣꯛꯀꯤ ꯀꯅꯥ ꯀꯅꯥ ꯍꯤꯡꯍꯧꯔꯤꯕ? ꯅꯍꯥꯛꯅ ꯀꯔꯝꯅ ꯍꯤꯡꯍꯧꯗꯨꯅ ꯗ꯭ꯋꯩꯄꯥꯌꯟ ꯔꯤꯛꯇꯒꯤ ꯃꯄꯥꯟꯗ ꯂꯩꯕ ꯕꯣꯟ ꯑꯁꯤ ꯇꯝꯅ ꯆꯦꯜꯂꯛꯂꯤꯕ? ꯃꯍꯥꯔꯥꯖ, ꯇꯝꯖꯒꯦ, ꯇꯥꯕꯤꯌꯨ꯫ ꯄꯥꯅꯞꯀꯤ ꯃꯍꯥꯔꯊꯤ ꯁꯦꯇꯀꯤꯅ ꯑꯩꯒꯤ ꯊꯋꯥꯏ ꯂꯧꯔꯒꯦ ꯍꯥꯏꯗꯨꯅ ꯃꯍꯥꯛꯀꯤ ꯍꯥꯏꯒꯠꯈ꯭ꯔꯕ ꯊꯥꯡꯒꯤ ꯃꯌꯥꯗꯒꯤ ꯃꯍꯥꯃꯨꯅꯤ ꯕꯦꯗ ꯕ꯭ꯌꯥꯁꯅ ꯐꯥꯎꯔꯛꯇꯨꯅ ꯑꯩꯒꯤ ꯊꯋꯥꯏ ꯀꯟꯕꯤꯔꯛꯈꯤ, ꯃꯍꯥꯔꯥꯖ꯫ ꯕꯦꯗ ꯕ꯭ꯌꯥꯁ꯫ ꯕ꯭ꯌꯥꯁ ꯗꯦꯕꯒꯤ ꯌꯥꯊꯪ ꯃꯇꯨꯡ ꯏꯟꯅ ꯅꯄꯥꯕꯨꯡ ꯏꯕꯨꯡꯉꯣ ꯍꯁꯇꯤꯅꯥꯙꯤꯄꯇꯤ ꯃꯍꯥꯔꯥꯖ ꯙ꯭ꯔꯤꯇꯔꯥꯁꯇ꯭ꯔꯗ ꯍꯧꯖꯤꯛ ꯑꯣꯏꯔꯤꯕ ꯂꯥꯟꯒꯤ ꯄꯥꯎ ꯇꯝꯂꯨ ꯍꯥꯏꯗꯨꯅ ꯅꯅꯥꯏ ꯑꯩꯕꯨ ꯊꯥꯔꯛꯂꯤꯕꯅꯤ꯫ ꯍꯥ! ꯄꯥꯕꯨꯡ ꯃꯍꯥꯔꯥꯖꯗ ꯂꯥꯟꯒꯤ ꯄꯥꯎ ꯇꯝꯂꯨꯅꯕ ꯊꯥꯔꯛꯂꯤꯕ? ꯐꯔꯦ, ꯐꯔꯦ ꯁꯟꯖꯣꯏ꯫ ꯃꯍꯥꯔꯥꯖ꯫ ꯅꯪꯅ ꯈꯪꯕꯗ ꯅꯍꯥꯛ ꯅꯠꯇꯕ ꯀꯅꯥ ꯀꯅꯥ ꯍꯤꯡꯂꯤꯕ? ꯍꯧꯖꯤꯛ ꯍꯤꯡꯍꯧꯔꯤꯕ ꯍꯥꯏꯕꯕꯨ ꯃꯍꯥꯔꯊꯤ ꯑꯁ꯭ꯋꯊꯃ, ꯀ꯭ꯔꯤꯇꯕꯔꯃ, ꯀ꯭ꯔꯤꯄꯥꯆꯥꯔꯖ꯭ꯌ, ꯃꯍꯥꯔꯥꯖ ꯗꯨꯔꯖꯣꯙꯟ ꯃꯔꯤ ꯑꯁꯤ ꯍꯤꯡꯂꯤ꯫ ꯄꯥꯟꯗꯕ ꯃꯥꯏꯀꯩꯗꯅ ꯀꯌꯥ ꯌꯥꯝꯅ ꯍꯤꯡꯂꯤꯕ ꯁꯟꯖꯣꯏ? ꯄꯥꯟꯗꯕ ꯃꯉꯥꯒ ꯂꯣꯏꯅꯅ ꯔꯊꯤ 2000, ꯈꯣꯡꯃꯤꯅ 1,00,000, ꯁꯒꯣꯜ ꯑꯖꯨꯠ ꯑꯃ, ꯂꯥꯟꯒꯤ ꯁꯥꯃꯨ 1,00,000 ꯂꯦꯡꯗꯅ ꯂꯩꯔꯤ, ꯃꯍꯥꯔꯥꯖ꯫ ꯑꯁꯨꯝꯅ ꯃꯥꯏꯊꯤꯒꯅꯤ ꯍꯥꯏꯅ ꯃꯪꯗ ꯐꯥꯎꯕ ꯃꯪꯗꯕꯅꯤ, ꯁꯟꯖꯣꯏ꯫ ꯅꯣꯡꯗꯝꯕꯒꯤ ꯅꯣꯡꯗꯝꯅ ꯀꯌꯥꯗ ꯊꯤꯅ ꯃꯥꯏꯊꯤꯍꯜꯂꯕ꯫ ꯁꯤꯕ ꯍꯥꯏꯕꯁꯤꯗꯤ ꯁꯣꯏꯗ꯭ꯔꯕꯅꯤ꯫ ꯃꯍꯥꯔꯥꯖ꯫ ꯅꯣꯡꯗꯝꯕꯅ ꯑꯩꯒꯤ ꯃꯍꯥꯔꯊꯤ ꯀꯌꯥꯒ ꯂꯣꯏꯅꯅ, ꯑꯩꯈꯣꯏꯅꯤ 11ꯒ ꯂꯣꯏꯅꯅ ꯗꯨꯔꯖꯣꯙꯟꯒꯤ ꯃꯥꯟ ꯃꯔꯖꯥꯗꯥ ꯄꯨꯝꯅꯃꯛ ꯂꯣꯏꯅ ꯃꯥꯡꯍꯟꯕꯤꯈ꯭ꯔꯦ꯫ ꯁꯟꯖꯣꯏ꯫ ꯃꯍꯥꯔꯥꯖ꯫ ꯑꯍꯜ ꯑꯣꯏꯔꯕ ꯃꯃꯤꯠꯁꯨ ꯎꯗ꯭ꯔꯕ ꯑꯩꯒꯤ ꯏꯄꯥ ꯏꯕꯨꯡꯉꯣꯗ ꯇꯝꯃꯣ꯫ ꯑꯩꯒꯤ ꯏꯄꯥ ꯏꯕꯨꯡꯉꯣꯗ ꯇꯝꯃꯣ꯫ ꯑꯩꯒꯤ ꯇꯨꯡꯒꯤ ꯋꯥꯐꯝꯗꯤ ꯑꯐꯕ ꯈꯛ ꯑꯣꯏꯔꯔꯣꯏ꯫ ꯑꯩꯒꯤ ꯃꯇꯝ ꯁꯨꯔꯛꯄꯅ ꯀꯅꯥꯒꯤ ꯋꯥꯕꯨ ꯇꯥꯔꯨꯗꯦ꯫ ꯑꯔꯦꯝꯕ ꯇꯥꯏꯕꯪ ꯃꯄꯣꯛ ꯑꯁꯤꯗ ꯑꯃꯣꯔ ꯑꯣꯏꯅ ꯂꯩꯍꯧꯔꯒꯗꯕ ꯃꯤꯡꯆꯠꯀꯤ ꯃꯔꯝꯗ ꯑꯄꯪꯕ ꯗꯨꯔꯖꯣꯙꯟꯅ ꯈꯛ ꯈꯜꯂꯨꯗ꯭ꯔꯦ꯫ ꯅꯍꯥꯛ ꯆꯠꯂꯣ ꯍꯁꯇꯤꯅꯥꯗ꯫ ꯅꯍꯥꯛ ꯆꯠꯆꯔꯒꯦ, ꯃꯍꯥꯔꯥꯖ꯫ ꯁꯟꯖꯣꯏ꯫ ꯃꯍꯥꯔꯥꯖ꯫ ꯅꯆꯥ ꯗꯨꯔꯖꯣꯙꯟꯒꯤ ꯋꯥꯈꯜ ꯊꯥꯗꯣꯛꯄꯤꯔꯣ ꯍꯥꯏꯅ ꯇꯝꯂꯨꯔꯣ꯫ ꯑꯩꯒꯤ ꯏꯔꯥꯜꯅ ꯄꯥꯇ꯭ꯔ ꯃꯟꯇ꯭ꯔꯤ ꯄꯨꯝꯅꯃꯛꯀ ꯂꯣꯏꯅꯅ ꯁꯥꯒꯩ ꯄꯨꯝꯕ ꯇꯨꯝꯍꯟꯈ꯭ꯔꯦ꯫ ꯍꯧꯖꯤꯛ ꯑꯩꯅ ꯍꯤꯡꯕꯒꯤ ꯀꯔꯤ ꯑꯔꯊ ꯑꯃꯨꯛ ꯊꯣꯛꯂꯦ? ꯃꯍꯥꯔꯥꯖ꯫ ꯆꯠꯂꯨ ꯁꯟꯖꯣꯏ꯫ ꯄꯥꯕꯨꯡ ꯃꯍꯥꯔꯥꯖꯗꯒꯤ ꯅꯆꯥ ꯗꯨꯔꯖꯣꯙꯟꯅ ꯃꯄꯣꯛ ꯑꯁꯤꯃꯒꯤ ꯕꯤꯗꯥꯏ ꯅꯤꯖꯔꯛꯏ꯫ ꯅꯣꯟꯖꯔꯨ꯫ ꯑꯩꯅ ꯇꯣꯡꯂꯛꯄ ꯁꯒꯣꯜ ꯑꯁꯤ ꯇꯣꯡꯗꯨꯅ ꯍꯁꯇꯤꯅꯥ ꯌꯧꯔꯣ꯫ ꯆꯠꯂꯨ꯫ ꯃꯍꯥꯔꯥꯖ꯫ ꯆꯠꯂꯨ꯫ ꯅꯅꯥꯏ ꯆꯠꯆꯔꯦ, ꯃꯍꯥꯔꯥꯖ꯫ ꯆꯠꯂꯨ, ꯁꯟꯖꯣꯏ꯫ ꯍꯁꯇꯤꯅꯥ ꯌꯧꯔꯣ, ꯁꯟꯖꯣꯏ꯫ ꯑꯗꯨꯕꯨ ꯑꯩꯗꯤ, ꯗꯨꯔꯖꯣꯙꯟꯗꯤ ꯃꯇꯝ ꯈꯔꯗꯪ ꯗ꯭ꯋꯩꯄꯥꯌꯟ ꯔꯤꯛꯇ ꯃꯅꯨꯡꯗ ꯄꯥꯟꯗꯕ ꯃꯥꯏꯊꯤꯕ ꯄꯤꯕ ꯉꯝꯅꯅꯕ ꯄꯣꯊꯥꯈꯤꯒꯦ꯫ ꯄꯣꯊꯥꯔꯒꯦ ꯗ꯭ꯋꯩꯄꯥꯌꯟ ꯔꯤꯛꯇꯒꯤ ꯃꯅꯨꯡꯗ꯫ ꯑꯩꯈꯣꯏ ꯑꯍꯨꯝꯅ ꯃꯍꯥꯔꯥꯖ ꯗꯨꯔꯖꯣꯙꯟꯕꯨ ꯃꯐꯝ ꯀꯗꯥꯏꯗ ꯊꯤꯔꯨꯒꯅꯤ? ꯃꯍꯥꯃꯍꯤ ꯏꯕꯨꯡꯉꯣ ꯀ꯭ꯔꯤꯄꯥꯆꯥꯔꯖꯅ ꯍꯣꯁꯅꯤꯅꯥ ꯀꯣꯅꯨꯡꯗ ꯂꯩꯕ꯭ꯔꯥ ꯍꯥꯏꯅ ꯌꯦꯡꯕꯤꯔꯨꯕꯅ ꯍꯦꯟꯅ ꯐꯒꯗ꯭ꯔꯥ? ꯑꯩꯍꯥꯛꯇꯤ ꯏꯄꯥ ꯍꯥꯠꯈꯤꯕ ꯙ꯭ꯔꯤꯁꯇꯗ꯭ꯌꯨꯝꯅ ꯍꯥꯠꯇ꯭ꯔꯤ ꯃꯈꯩ ꯌꯨꯝꯗ ꯍꯟꯕ ꯌꯥꯗ꯭ꯔꯤ꯫ ꯀꯅꯥꯅꯣ ꯍꯣꯁꯇꯤꯅꯥ ꯆꯠꯅꯕ ꯂꯝꯕꯤꯗ ꯁꯒꯣꯜ ꯇꯣꯡꯗꯨꯅ ꯂꯥꯛꯂꯤꯕ ꯑꯁꯤꯕꯨ ꯀꯅꯥꯅꯣ? ꯃꯍꯥꯔꯥꯖ ꯗꯨꯔꯖꯣꯙꯟ ꯑꯣꯏꯔꯝꯂꯕꯗꯤ ꯐꯈ꯭ꯔꯅꯤꯗ꯫ ꯁꯟꯖꯣꯏ, ꯅꯍꯥꯛꯁꯨ ꯂꯥꯟꯐꯝꯗꯒꯤ ꯍꯤꯡꯖꯍꯧꯗꯨꯅ ꯅꯌꯨꯝꯗ ꯍꯟꯖꯔꯛꯂꯤꯕꯔꯥ? ꯁꯟꯖꯣꯏ, ꯍꯣꯁꯇꯤꯅꯥꯗ ꯍꯜꯂꯒꯦꯔꯥ? ꯋꯥꯔꯤ ꯁꯥꯈꯤꯁꯤ ꯂꯥꯛꯈꯣꯅꯦ꯫ ꯒꯨꯔꯨ ꯅꯟꯗꯣꯟ, ꯀꯔꯤ ꯇꯥꯛꯄꯤꯒꯗꯕ? ꯁꯟꯖꯣꯏ, ꯅꯍꯥꯛ ꯃꯍꯥꯔꯥꯖ ꯗꯨꯔꯖꯣꯙꯟ ꯃꯐꯝ ꯀꯗꯥꯏꯗ ꯂꯩ? ꯃꯐꯝ ꯀꯗꯥꯏꯗ ꯃꯍꯥꯔꯥꯖ ꯂꯩꯕꯒꯦ ꯅꯍꯥꯛ ꯈꯪ ꯂꯥꯛꯄ꯭ꯔꯥ? ꯑꯩꯍꯥꯛ ꯈꯪꯏ, ꯒꯨꯔꯨ ꯅꯟꯗꯣꯟ꯫ ꯀꯔꯤ? ꯀꯔꯤ ꯂꯝꯗ? ꯀꯅꯥꯒꯤ ꯃꯅꯥꯛꯇ? ꯇꯝꯃꯨ ꯑꯩꯉꯣꯟꯗ꯫ ꯒꯨꯔꯨ ꯅꯟꯗꯣꯟ, ꯕ꯭ꯌꯥꯁꯗꯦꯕꯅ ꯑꯩꯒꯤ ꯊꯋꯥꯏ ꯁꯥꯇ꯭ꯌꯀꯤꯒꯤ ꯊꯥꯡꯒꯤ ꯃꯌꯥꯗꯒꯤ ꯀꯟꯕꯤꯔꯒ ꯍꯣꯁꯇꯤꯅꯥꯗ ꯃꯍꯥꯔꯥꯖ ꯙ꯭ꯔꯤꯇꯔꯥꯁꯇ꯭ꯔꯗ ꯂꯥꯟꯒꯤ ꯄꯥꯎ ꯇꯝꯃꯨ ꯍꯥꯏꯅ ꯊꯥꯕꯤꯔꯛꯄꯗ, ꯗ꯭ꯋꯩꯄꯥꯌꯟ ꯍꯤꯇ꯭ꯔꯒꯤ ꯇꯣꯔꯕꯥꯟꯗ ꯃꯍꯥꯔꯥꯖ ꯑꯩꯒ ꯊꯦꯡꯅꯖꯧ꯫ ꯗ꯭ꯋꯩꯄꯥꯌꯟ ꯍꯤꯇ꯭ꯔꯒꯤ ꯇꯣꯔꯕꯥꯟꯗ ꯊꯦꯡꯅꯔꯛꯄ ꯃꯍꯥꯔꯥꯖ? ꯃꯍꯥꯔꯥꯖ ꯗꯨꯔꯖꯣꯙꯟꯅ ꯑꯁꯨꯝꯅ ꯇꯥꯛꯄꯤꯔꯛꯏ, ꯕ꯭ꯌꯥꯁꯗꯦꯕꯅ ꯍꯥꯏꯕ ꯂꯥꯟꯒꯤ ꯄꯥꯎꯒ ꯂꯣꯏꯅꯅ ꯑꯩꯅ ꯄꯥꯕꯨꯡ ꯃꯍꯥꯔꯥꯖꯗꯒꯤ ꯄꯨꯟꯁꯤꯒꯤ ꯑꯔꯣꯏꯕ ꯕꯤꯗꯥꯏ ꯂꯧꯖꯔꯛꯏ, ꯅꯣꯜꯂꯨꯔꯣ ꯍꯥꯏꯅ ꯊꯥꯕꯤꯔꯛꯂꯒ, ꯃꯍꯥꯔꯥꯖꯅ ꯇꯣꯡꯂꯛꯄ ꯁꯒꯣꯜ ꯑꯩꯉꯣꯟꯗ ꯄꯤꯅꯕꯤꯔꯦ ꯍꯣꯁꯇꯤꯅꯥ ꯌꯧꯅꯕ꯫ ꯃꯍꯥꯔꯥꯖꯅ ꯒꯗꯥꯅ ꯏꯔꯝ ꯈꯥꯏꯔꯒ ꯗ꯭ꯋꯩꯄꯥꯌꯟ ꯍꯤꯇ꯭ꯔꯗ ꯄꯣꯊꯥꯔꯨꯔꯅꯤ ꯍꯥꯏꯅ ꯏꯁꯤꯡ ꯃꯅꯨꯡꯗ ꯂꯨꯞꯊꯈ꯭ꯔꯦ, ꯒꯨꯔꯨ ꯅꯟꯗꯣꯟ ꯑꯁ꯭ꯋꯊꯥꯃꯥ꯫ ꯏꯁꯤꯡ ꯃꯅꯨꯡꯗ ꯗ꯭ꯋꯩꯄꯥꯌꯟ ꯍꯤꯇ꯭ꯔꯒꯤ ꯑꯆꯧꯕ ꯏꯔꯦꯟꯗ ꯄꯣꯊꯥꯔꯝꯃꯅꯤ ꯗ꯭ꯋꯩꯄꯥꯌꯟ ꯍꯤꯇ꯭ꯔꯒꯤ ꯏꯔꯩꯗ꯫ ꯒꯨꯔꯨ ꯅꯟꯗꯣꯟ, ꯑꯩꯍꯥꯛ ꯍꯣꯁꯇꯤꯅꯥ ꯌꯧꯖꯔꯒꯦ꯫ ꯒꯨꯔꯨꯄꯇꯤ, ꯃꯍꯥꯔꯥꯖ ꯗꯨꯔꯖꯣꯙꯟ ꯗ꯭ꯋꯩꯄꯥꯌꯟ ꯍꯤꯇ꯭ꯔꯒꯤ ꯏꯔꯣꯜꯅꯨꯡꯗ ꯄꯣꯊꯥꯔꯦ ꯍꯥꯏꯕ ꯁꯟꯖꯣꯏꯒꯤ ꯃꯐꯝꯗꯒꯤ ꯄꯥꯎ ꯇꯥꯖꯗꯨꯅ ꯑꯩꯒꯤ ꯃꯥꯃ ꯀ꯭ꯔꯤꯄꯥꯆꯥꯔꯖ ꯍꯤꯇ꯭ꯔ ꯕ꯭ꯔꯍ꯭ꯃꯒ ꯂꯣꯏꯅꯅ ꯃꯍꯥꯔꯥꯖ ꯎꯅꯕ ꯂꯥꯛꯆꯔꯤ꯫ ꯏꯁꯤꯡ ꯃꯅꯨꯡꯗꯒꯤ ꯂꯦꯡꯈꯠꯄꯤꯔꯛꯎ꯫ ꯃꯍꯥꯔꯥꯖꯒꯤ ꯅꯥꯛꯇ ꯂꯥꯛꯆꯔꯤꯕ ꯑꯩꯈꯣꯏ ꯑꯍꯨꯝꯕꯨ ꯉꯝꯒꯗꯕ ꯄ꯭ꯔꯤꯊꯤ ꯑꯁꯤꯗ ꯀꯅꯥ ꯂꯩꯇꯦ꯫ ꯄꯥꯟꯗꯣꯞ ꯉꯝꯂꯒ ꯀꯨꯔꯨꯄꯇꯤ ꯗꯨꯔꯖꯣꯙꯅ ꯄ꯭ꯔꯤꯊꯤꯔꯥꯖ ꯆꯀ꯭ꯔꯄꯇꯤ ꯑꯣꯏꯅ ꯃꯇꯝ ꯁꯥꯡꯅ ꯄꯥꯟꯕꯤꯔꯛꯈꯣ꯫ ꯅꯍꯥꯛꯀꯤ ꯆꯥꯟꯅꯔꯕ ꯃꯔꯨꯞ ꯑꯁꯣꯊꯃꯥꯒꯤ ꯃꯈꯨꯠꯇꯒꯤ ꯄꯥꯟꯗꯣꯞ ꯃꯉꯥꯕꯨ ꯀ꯭ꯔꯤꯁꯅꯅ ꯀꯟꯕ ꯃꯇꯤꯛ ꯅꯠꯇꯦ ꯃꯍꯥꯔꯥꯖ꯫ ꯂꯦꯡꯈꯠꯄꯤꯔꯛꯎ ꯇꯣꯔꯕꯥꯟꯗ꯫ ꯃꯥꯏꯊꯤꯔꯦ ꯍꯥꯏꯅ ꯈꯟꯕꯤꯒꯅꯨ꯫ ꯄꯥꯟꯗꯣꯞꯀꯤ ꯁꯦꯅꯥꯄꯇꯤ ꯙ꯭ꯔꯤꯁꯇꯗꯨꯝꯅꯒ ꯂꯣꯏꯅꯅ ꯃꯆꯤꯟ ꯃꯅꯥꯎ ꯃꯉꯥ ꯍꯥꯠꯂꯒ ꯏꯄꯥ ꯍꯥꯠꯈꯤꯕꯒꯤ ꯂꯃꯟ ꯈꯨꯝꯒꯅꯤ ꯃꯍꯥꯔꯥꯖ꯫ ꯒꯨꯔꯨꯅꯟꯗꯟ ꯑꯁꯣꯊꯃꯥ ꯑꯃꯗꯤ ꯀ꯭ꯔꯤꯇꯕꯔꯃ ꯑꯆꯥꯔꯖ ꯎꯅꯕꯗ ꯑꯩꯍꯥꯛ ꯀꯌꯥꯗ ꯅꯨꯡꯉꯥꯏꯔꯕ! ꯂꯥꯟꯐꯝ ꯊꯥꯗꯣꯛꯂꯒ ꯗꯩꯄꯥꯌꯣꯟ ꯍꯤꯠꯇꯗ ꯄꯣꯊꯥꯗꯨꯅ ꯂꯩꯊꯣꯛꯄ ꯄꯥꯟꯗꯣꯞꯁꯤꯡꯅ ꯆꯦꯜꯂꯕꯅꯤ ꯈꯟꯈꯤꯅꯤ꯫ ꯂꯦꯡꯈꯠꯄꯤꯔꯛꯎ ꯃꯍꯥꯔꯥꯖ, ꯂꯦꯡꯂꯁꯤ ꯂꯥꯟꯐꯝꯗ꯫ ꯄꯥꯟꯗꯣꯞ ꯍꯥꯠꯂꯣ ꯍꯥꯏꯅ ꯑꯩꯉꯣꯟꯗ ꯌꯥꯊꯪ ꯄꯤꯅꯕꯤꯔꯛꯎ꯫ ꯀꯅꯥ ꯑꯃꯠꯇꯅ ꯂꯥꯛꯆꯕ ꯉꯝꯂꯔꯣꯏꯗꯕ ꯑꯃꯣꯔ ꯈꯨꯕꯝ ꯐꯪꯂꯕ ꯃꯍꯥꯔꯊꯤ ꯑꯍꯨꯝꯒ ꯎꯅꯕ ꯐꯪꯖꯕ ꯗꯨꯔꯖꯣꯙꯟ ꯑꯩꯒꯤ ꯂꯥꯏꯕꯛ ꯐꯕꯅꯤ꯫ ꯒꯨꯔꯨꯅꯟꯗꯟ ꯑꯁꯣꯊꯃꯥ, ꯅꯍꯥꯛꯀꯤ ꯅꯇꯤꯛ ꯅꯒꯨꯟ ꯀꯅꯥꯅ ꯁꯤꯡꯊꯥꯕ ꯉꯝꯒꯅꯤ? ꯑꯗꯨꯕꯨ ꯅꯪꯒꯤ ꯅꯇꯨꯡ ꯏꯟꯒꯗꯕ ꯁꯦꯅꯥꯗꯤ ꯂꯥꯏꯔꯗꯨꯅ ꯂꯥꯟꯃꯤ ꯑꯃ ꯐꯥꯎꯕ ꯂꯩꯇ꯭ꯔꯦꯗꯣ꯫ ꯀꯔꯝꯅ ꯄꯥꯟꯗꯣꯞꯀꯤ ꯂꯩꯔꯤꯕ ꯁꯦꯅꯥ ꯀꯌꯥꯒ ꯂꯣꯏꯅꯔꯤꯕ ꯃꯁꯤꯡ ꯊꯤꯕ ꯉꯝꯗꯅ ꯂꯩꯔꯤꯕ ꯁꯒꯣꯜ ꯁꯥꯃꯨ ꯂꯥꯟꯃꯤ ꯇꯦꯡꯒꯣꯜꯒ ꯂꯥꯟꯕꯥ ꯄꯥꯔꯨꯒꯅꯤ ꯈꯟꯖꯗꯨꯅ ꯃꯈꯣꯏꯒ ꯂꯥꯟꯕꯥꯅꯕ ꯎꯄꯥꯏ ꯊꯤꯕ ꯑꯣꯏꯅ ꯃꯟꯇ꯭ꯔꯒꯤ ꯁꯛꯇꯤꯅ ꯗꯩꯄꯥꯌꯣꯟ ꯍꯤꯠꯇ ꯃꯅꯨꯡꯗ ꯄꯣꯊꯥꯖꯕꯅꯤ꯫ ꯅꯤꯡꯊꯧꯔꯦꯜ, ꯀꯔꯤ ꯑꯃꯠꯇ ꯋꯥꯕꯤꯒꯅꯨ꯫ ꯑꯁꯣꯊꯃꯥ ꯏꯊꯟꯇꯅ ꯌꯦꯛꯅꯕ ꯄꯨꯝꯕ ꯂꯣꯏꯅ ꯍꯥꯠꯀꯅꯤ꯫ ꯃꯍꯥꯔꯥꯖꯒꯤ ꯃꯥꯡꯗ ꯏꯄꯥ ꯏꯄꯨ ꯄꯨꯝꯅꯃꯛ ꯄꯜꯂꯒ ꯋꯥꯁꯛꯆꯔꯤ꯫ ꯆꯟꯗ꯭ꯔꯕꯪꯁꯩ ꯃꯉꯥꯗꯣ ꯏꯈꯨꯠꯃꯛꯅ ꯍꯥꯠꯀꯅꯤ꯫ ꯀꯔꯤꯒꯨꯝꯕ ꯉꯝꯗ꯭ꯔꯕ ꯂꯤꯔꯨꯡ ꯑꯁꯤ ꯄꯥꯏꯈ꯭ꯔꯔꯣꯏ꯫ ꯀꯥꯟꯅꯗ꯭ꯔꯕ ꯃꯍꯥꯛꯄꯨ ꯏꯈꯨꯠ ꯑꯁꯤꯅ ꯁꯣꯛꯈ꯭ꯔꯔꯣꯏ꯫ ꯅꯤꯡꯊꯧꯔꯦꯜꯒꯤ ꯃꯑꯣꯡ ꯑꯁꯤꯗꯤ ꯈꯦꯇ꯭ꯔꯤ ꯙꯔꯃ ꯅꯠꯇ꯭ꯔꯦꯗꯣ꯫ ꯑꯩꯈꯣꯏ ꯃꯔꯤ ꯆꯪꯗꯨꯅ ꯌꯦꯛꯅꯕꯁꯤꯡ ꯍꯥꯠꯀꯅꯤ꯫ ꯙꯅꯟꯖꯣꯏꯕꯨ ꯉꯝꯂꯕ ꯁꯣꯏꯗꯅ ꯔꯥꯏꯖ ꯐꯪꯒꯅꯤ꯫ ꯑꯩꯈꯣꯏ ꯃꯔꯤꯕꯨ ꯀꯅꯥꯅ ꯂꯥꯛꯆꯕ ꯉꯝꯒꯅꯤ? ꯃꯍꯥꯔꯊꯤ ꯑꯍꯨꯝꯃꯛ, ꯑꯩꯅ ꯋꯥꯕꯒꯤ ꯃꯔꯝ ꯍꯥꯏꯖꯒꯦ꯫ ꯈꯨꯠꯂꯥꯏꯅ ꯊꯥꯈꯤꯕꯒꯤ ꯍꯛꯆꯥꯡ ꯑꯁꯦ ꯄꯨꯝꯇꯦꯛ ꯇꯦꯛꯂꯦ꯫ ꯑꯀꯟꯕ ꯑꯍꯨꯝꯅ ꯂꯥꯟꯐꯝ ꯑꯁꯤꯕꯨ ꯉꯝꯁꯤ ꯈꯟꯕꯤꯔꯕ, ꯉꯁꯤꯒꯤ ꯅꯨꯃꯤꯗꯥꯡ ꯋꯥꯏ ꯑꯁꯤꯅ ꯂꯣꯏꯈꯤꯗꯨꯅ ꯉꯁꯤꯒꯤ ꯑꯍꯤꯡ ꯑꯁꯤꯃꯗꯤ ꯄꯣꯊꯥꯔꯁꯦ꯫ ꯍꯛꯆꯥꯡ ꯑꯁꯦ ꯀꯟꯈꯠꯍꯜꯂꯁꯦ꯫ ꯍꯌꯦꯡꯒꯤ ꯅꯨꯃꯤꯠꯅ ꯎꯗꯌꯥꯒꯤꯔꯤꯗꯒꯤ ꯊꯣꯔꯛꯄ ꯃꯇꯝꯗ ꯄꯥꯟꯗꯣꯞꯀ ꯑꯃꯨꯛ ꯂꯥꯝꯕꯥꯔꯁꯦ꯫ ꯃꯍꯥꯔꯥꯖ, ꯑꯩꯍꯥꯛꯅ ꯑꯃꯨꯛ ꯀꯟꯅ ꯋꯥꯁꯛꯆꯔꯤ꯫ ꯄꯥꯟꯗꯣꯞ ꯃꯉꯥꯒ ꯂꯣꯏꯅꯅ ꯁꯦꯅꯥ ꯄꯨꯝꯕ ꯇꯨꯝꯅ ꯍꯥꯠꯇꯨꯅ ꯂꯥꯟ ꯉꯝꯂꯒ ꯀꯨꯔꯨꯄꯇꯤ ꯗꯨꯔꯖꯣꯙꯟꯕꯨ ꯄ꯭ꯔꯤꯊꯤꯔꯥꯖ ꯆꯀ꯭ꯔꯄꯇꯤ ꯍꯥꯞꯀꯅꯤ꯫ ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯃꯍꯥꯔꯥꯖ ꯗꯨꯔꯖꯣꯙꯟꯒꯤ! ꯀꯨꯔꯨꯄꯇꯤ ꯃꯍꯥꯔꯥꯖ ꯗꯨꯔꯖꯣꯙꯟꯒꯤ! ꯃꯌꯥꯝ ꯄꯨꯝꯅꯃꯛ ꯇꯞꯊꯕꯤꯌꯨ꯫ ꯑꯩꯒꯤ ꯖꯣꯏ ꯂꯧꯕꯤꯒꯅꯨ꯫ ꯌꯦꯛꯅꯕꯅ ꯃꯗꯨ ꯇꯥꯈ꯭ꯔꯒ ꯃꯈꯣꯏꯒꯤ ꯎꯄꯥꯏ ꯑꯣꯏꯈꯤꯅꯤ꯫ ꯑꯀꯟꯕ ꯑꯍꯨꯝꯃꯛ ꯌꯦꯛꯅꯕ ꯀꯅꯥ ꯎꯔꯣꯏꯗꯕ ꯃꯐꯝꯗ ꯄꯣꯊꯥꯕꯤꯔꯨꯔꯣ꯫ ꯑꯩꯍꯥꯛꯅ ꯗ꯭ꯋꯩꯄꯥꯌꯟ ꯕꯤꯗ꯭ꯌ ꯏꯔꯣꯅꯨꯡꯗ ꯂꯥꯟꯉꯝꯅꯤꯡꯕꯒꯤ ꯊꯃꯣꯏꯅꯨꯡꯗ ꯆꯥꯛꯂꯤꯕ ꯃꯩꯆꯥꯛ ꯑꯁꯦ ꯏꯪꯍꯜꯂꯨꯔꯒꯦ꯫ ꯂꯦꯡꯕꯤꯔꯣ, ꯂꯦꯡꯕꯤꯔꯣ ꯑꯍꯨꯝꯃꯛ꯫ ꯃꯍꯥꯔꯥꯖ, ꯑꯩꯈꯣꯏ ꯑꯍꯨꯝ ꯀꯅꯥ ꯎꯔꯣꯏꯗꯕ ꯑꯁꯣꯡꯕ ꯖꯪꯒꯜꯗ ꯆꯪꯖꯈ꯭ꯔꯒꯦ꯫ ꯅꯈꯣꯏ ꯍꯧꯖꯤꯛ ꯗꯨꯔꯖꯣꯙꯟ, ꯙ꯭ꯔꯤꯇꯕꯔꯃ, ꯀ꯭ꯔꯤꯄꯥꯆꯥꯔꯖ, ꯑꯁ꯭ꯋꯊꯥꯃ, ꯃꯈꯣꯏ ꯃꯔꯤꯅ ꯉꯥꯡꯅꯈꯤꯕ ꯄꯥꯟꯗꯣꯞ ꯃꯉꯥꯒ ꯂꯣꯏꯅꯅ ꯁꯦꯅꯥ ꯄꯨꯝꯕ ꯍꯥꯠꯂꯒ ꯗꯨꯔꯖꯣꯙꯟꯕꯨ ꯅꯤꯡꯊꯧ ꯑꯣꯏꯍꯟꯒꯅꯤ ꯍꯥꯏꯈꯤꯕꯗꯨ ꯇꯥꯕ꯭ꯔꯥ? ꯍꯩ, ꯀꯟꯅ ꯅꯣꯛꯀꯅꯨ꯫ ꯑꯃꯨꯛ ꯏꯁꯤꯡꯗꯒꯤ ꯗꯨꯔꯖꯣꯙꯟ ꯀꯥꯈꯠꯂꯛꯂꯗꯤ? ꯆꯨꯝꯃꯤꯅꯦ꯫ ꯕ꯭ꯔꯤꯀꯣꯗꯣꯔ ꯚꯤꯝꯒꯤ ꯎꯍꯩ ꯊꯤꯕ ꯃꯅꯥꯏ ꯑꯣꯏꯕꯒꯤ ꯀꯥꯟꯅꯕ ꯑꯁꯦ ꯉꯁꯤ ꯁꯣꯏꯗꯅ ꯐꯪꯂꯅꯤ꯫ ꯃꯤꯕꯨ ꯏꯁꯤꯡ ꯃꯅꯨꯡꯗ ꯂꯩꯕ ꯌꯥꯕ꯭ꯔꯥ ꯍꯥꯏꯕꯒꯤ ꯈꯨꯄꯥꯛ ꯆꯥꯕ꯫ ꯈꯨꯄꯥꯛ ꯆꯥꯔꯕꯁꯨ ꯆꯥꯖꯔꯒꯦ꯫ ꯏꯃꯤꯠꯅ ꯎꯔꯕ ꯄꯥꯎ ꯑꯁꯤꯕꯨ ꯑꯩꯒꯤ ꯏꯕꯨꯡꯉꯣꯗ ꯇꯝꯗ꯭ꯔꯕꯗꯤ ꯗꯨꯔꯖꯣꯙꯟꯗ ꯇꯝꯕ ꯌꯥꯔꯤꯕ꯭ꯔꯣ? ꯎꯍꯩ ꯃꯌꯥꯝ ꯑꯁꯤꯅ ꯕ꯭ꯔꯤꯀꯣꯗꯣꯔꯅ ꯆꯥꯅꯅꯕ, ꯁꯥꯁꯤꯡ ꯑꯁꯤꯅ ꯑꯩꯈꯣꯏꯅ ꯆꯥꯅꯅꯕ꯫ ꯁꯦ, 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 ꯅꯍꯥꯛ ꯄꯨꯔꯣ꯫ ꯆꯠꯁꯦ, ꯆꯠꯁꯦ, ꯅꯍꯥꯛ ꯄꯨꯔꯣ꯫ ꯆꯠꯂꯣ, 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 ꯃꯥꯡ ꯊꯥꯔꯣ꯫ ꯑꯩ ꯎꯍꯩ ꯊꯤꯕ ꯆꯠꯈꯤꯕ ꯅꯤꯄꯥ ꯃꯉꯥ ꯑꯗꯨꯕꯨ ꯍꯧꯖꯤꯛ ꯐꯥꯎꯕ ꯍꯜꯂꯛꯇ꯭ꯔꯤꯕꯁꯤꯕꯨ? ꯍꯌꯦꯡ ꯅꯣꯡ ꯍꯦꯛ ꯉꯥꯟꯕꯒ ꯃꯥꯏꯀꯩ ꯃꯔꯤꯃꯛꯇ ꯀꯣꯏꯅ ꯆꯦꯟꯗꯨꯅ ꯄꯥꯄꯤ ꯗꯨꯔꯖꯣꯙꯟꯕꯨ ꯊꯤꯔꯒ ꯑꯩꯒꯤ ꯋꯥꯁꯛ ꯉꯥꯛꯅꯅꯕ ꯂꯥꯟꯊꯦꯡꯅꯕꯗ ꯎꯍꯩ ꯈꯔꯗꯪ ꯆꯥꯔꯕꯗꯤ ꯄꯥꯡꯒꯜ ꯑꯁꯤ ꯑꯣꯏꯈ꯭ꯔꯅꯤꯗ꯫ ꯑꯣ, ꯏꯌꯦ, ꯏꯌꯦ, ꯂꯥꯛꯇꯤ ꯂꯥꯛꯑꯦꯗꯅ꯫ ꯍꯥꯏ, ꯎꯍꯩ ꯈꯔꯗꯪ ꯊꯤꯕꯗ ꯅꯨꯃꯤꯠ ꯇꯥꯗ꯭ꯔꯤ ꯐꯥꯎꯕ ꯍꯜꯂꯛꯇ꯭ꯔꯤꯕ, ꯂꯥꯛꯇ꯭ꯔꯤꯕ ꯀꯔꯤꯒꯤꯅꯣ? ꯎꯍꯩ ꯅꯠꯇꯅ ꯀꯔꯤꯁꯨ ꯑꯃꯠꯇ ꯆꯥꯗ꯭ꯔꯦ ꯍꯥꯏꯕꯁꯤ ꯈꯪꯂꯕ ꯅꯠꯇ꯭ꯔꯥ ꯅꯈꯣꯏꯕꯨ? ꯁꯥꯎꯕꯤꯈꯤꯅꯨ ꯁꯦꯅꯥꯄꯇꯤ꯫ ꯏꯃꯤꯠꯃꯛꯅ ꯎꯖꯔꯛꯄ ꯄꯥꯎ ꯑꯃ ꯇꯝꯖꯒꯦ ꯍꯥꯏꯗꯨꯅ, ꯑꯗꯨꯒ ꯍꯥꯎꯔꯕ ꯎꯍꯩ ꯀꯌꯥ ꯑꯃꯁꯨ ꯄꯨꯖꯔꯛꯂꯦ ꯁꯦꯅꯥꯄꯇꯤ꯫ ꯀꯗꯥꯏ? ꯄꯥꯎꯗꯨ ꯀꯣꯟꯅ, ꯎꯍꯩꯗꯨ ꯍꯥꯟꯅ ꯄꯤꯌꯨ꯫ ꯂꯧꯕꯤꯌꯨ ꯁꯦꯅꯥꯄꯇꯤ꯫ ꯀꯌꯥꯗ ꯐꯖꯈ꯭ꯔꯕ ꯎꯍꯩꯅꯣ꯫ ꯍꯥꯎꯈ꯭ꯔꯦ ꯃꯁꯤ꯫ ꯑꯩ, ꯀꯔꯤ ꯄꯥꯎꯅꯣꯅꯦ ꯅꯃꯤꯠꯃꯛꯅ ꯎꯖꯔꯛꯏꯒ ꯍꯥꯏꯔꯤꯕꯗꯨꯕꯣ, ꯍꯥ? ꯅꯅꯥꯏ ꯑꯩꯈꯣꯏ ꯃꯉꯥ ꯗꯩꯇ꯭ꯌꯥ ꯔꯤꯠꯇ ꯇ꯭ꯔꯣꯕꯥꯟꯒꯤ ꯕꯣꯅꯨꯡꯗ ꯎꯍꯩ ꯊꯤꯗꯨꯅ ꯂꯩꯔꯤꯉꯩꯗ, ꯑꯜꯁꯥ, ꯀ꯭ꯔꯤꯄꯥꯆꯥꯔꯖ, ꯀ꯭ꯔꯤꯇꯕꯔꯃ ꯑꯍꯨꯝꯅ ꯂꯥꯛꯂꯒ ꯗꯩꯇ꯭ꯌꯥ ꯔꯤꯠꯇ ꯏꯔꯦꯟꯗꯒꯤ ꯗꯨꯔꯖꯣꯙꯟꯕꯨ ꯀꯧꯈꯠꯂꯦ꯫ ꯗꯨꯔꯖꯣꯙꯟ ꯏꯔꯦꯟ ꯑꯗꯨꯗ ꯀꯥꯈꯠꯂꯛꯂꯒ ꯃꯈꯣꯏ ꯃꯔꯤ ꯋꯥꯔꯤ ꯀꯌꯥ ꯁꯥꯟꯅꯩ꯫ ꯍꯥ꯫ ꯅꯅꯥꯏ ꯑꯩꯈꯣꯏꯅ ꯕꯣꯅꯨꯡꯗ ꯂꯣꯟꯅ ꯆꯪꯁꯤꯟꯗꯨꯅ ꯀꯔꯤ ꯋꯥꯔꯤꯅꯣ ꯃꯈꯣꯏꯅ ꯁꯥꯔꯤꯕꯁꯦ ꯍꯥꯏꯅ ꯇꯥꯖꯕꯗ, ꯒꯨꯔꯨ ꯅꯟꯗꯣꯟ ꯑꯁ꯭ꯋꯊꯃꯥꯅ ꯄꯥꯟꯗꯣꯞꯀ ꯂꯣꯏꯅꯅ ꯁꯦꯅꯥ ꯄꯨꯝꯕ ꯇꯨꯝꯅ ꯍꯥꯠꯂꯒ ꯗꯨꯔꯖꯣꯙꯟꯕꯨ ꯄ꯭ꯔꯤꯊꯤꯕꯤꯒꯤ ꯅꯤꯡꯊꯧꯔꯣꯜ ꯍꯥꯞꯀꯅꯤ ꯍꯥꯏꯅ ꯍꯟꯅ ꯍꯟꯅ ꯋꯥꯁꯛꯈ꯭ꯔꯦ꯫ ꯄꯥꯄꯤ ꯗꯨꯔꯖꯣꯙꯟꯕꯨ ꯚꯤꯝꯒꯤ ꯃꯈꯨꯠꯇꯒꯤ ꯀꯜꯂꯒ ꯑꯁ꯭ꯋꯊꯃꯥꯅ ꯄ꯭ꯔꯤꯊꯤꯕꯤꯔꯥꯖ ꯆꯀ꯭ꯔꯕꯔꯇꯤ꯫ ꯑꯗꯨꯗꯒꯤ ꯗꯨꯔꯖꯣꯙꯟꯅ ꯃꯥꯒꯤ ꯋꯥꯁꯛ ꯑꯗꯨ ꯇꯥꯔꯒ ꯌꯥꯝꯅ ꯍꯔꯥꯎꯅ, "ꯉꯁꯤ ꯑꯍꯤꯡ ꯑꯁꯦ ꯄꯥꯟꯗꯣꯞꯀꯤ ꯀꯅꯥ ꯎꯔꯔꯣꯏꯗꯕ ꯃꯐꯝꯗ ꯄꯣꯊꯥꯕꯤꯔꯨꯔꯣ꯫ ꯑꯩꯅ ꯗꯩꯇ꯭ꯌꯥ ꯔꯤꯠꯇꯗ ꯄꯣꯊꯥꯔꯒ ꯍꯛꯆꯥꯡ ꯑꯁꯦ ꯇꯦꯛꯈꯠꯍꯜꯂꯒ ꯍꯌꯦꯡꯒꯤ ꯅꯨꯃꯤꯠꯅ ꯊꯣꯔꯛꯄꯗ ꯄꯥꯟꯗꯣꯞ ꯇꯨꯞꯅ ꯍꯥꯠꯂꯁꯤ" ꯍꯥꯏꯅ ꯍꯥꯏꯅꯔꯒ ꯗꯨꯔꯖꯣꯙꯟꯅ ꯗꯩꯇ꯭ꯌꯥ ꯔꯤꯠꯇꯒꯤ ꯏꯔꯦꯟ ꯂꯨꯞꯊꯈ꯭ꯔꯦ ꯃꯍꯥꯔꯥꯖ꯫ ꯅꯋꯥ ꯇꯥꯕꯗ ꯅꯨꯡꯉꯥꯏꯍꯩ꯫ ꯗꯨꯔꯖꯣꯙꯟ ꯃꯐꯝ ꯀꯗꯥꯏꯗ ꯊꯤꯒꯗꯕꯅꯣ ꯈꯪꯗꯕꯅ ꯗꯗꯥ ꯃꯍꯥꯔꯥꯖꯅ ꯀꯌꯥꯒꯤ ꯃꯇꯤꯛ ꯋꯥꯔꯕ꯫ ꯙꯔꯃꯔꯥꯖꯒꯤ ꯑꯋꯥꯕ ꯀꯣꯛꯍꯟꯕꯒꯤꯗꯃꯛ ꯅꯍꯥꯛꯄꯨ ꯑꯩꯅ ꯃꯇꯤꯛ ꯆꯥꯕ ꯃꯅꯥ ꯄꯤꯒꯅꯤ꯫ ꯖꯌꯗ꯭ꯔꯊꯅ ꯄꯥꯜꯂꯝꯕ ꯁꯤꯟꯙꯨ ꯂꯩꯕꯥꯛꯀꯤ ꯅꯤꯡꯊꯧ ꯑꯣꯏꯅꯤꯡꯕ꯭ꯔꯥ, ꯅꯠꯇ꯭ꯔꯒ ꯗꯨꯔꯖꯣꯙꯟꯒꯤ ꯌꯦꯠꯀꯤ ꯄꯥꯝꯕꯣꯝ ꯑꯣꯏꯔꯝꯕ ꯀꯔꯅꯅ ꯄꯥꯜꯂꯝꯕ ꯑꯪꯒꯗꯦꯁꯀꯤ ꯅꯤꯡꯊꯧ ꯑꯣꯏꯅꯤꯡꯕ꯭ꯔꯥ? ꯀꯔꯝꯕꯅ ꯄꯥꯝꯃꯤ ꯍꯥꯏꯌꯨ꯫ ꯑꯩꯅ ꯁꯣꯏꯗꯅ ꯄꯤꯒꯅꯤ꯫ ꯅꯅꯥꯏ ꯑꯩꯈꯣꯏ ꯅꯤꯡꯊꯧ ꯑꯣꯏꯕ ꯄꯥꯝꯖꯗꯦ꯫ ꯅꯅꯥꯏ ꯑꯣꯏꯅ ꯏꯕꯨꯡꯉꯣꯒꯤ ꯁꯦꯕꯥꯗ ꯄꯨꯟꯁꯤ ꯂꯦꯟꯖꯕꯅ ꯍꯦꯟꯅ ꯄꯥꯝꯖꯩ꯫ ꯐꯔꯦ, ꯐꯔꯦ, ꯐꯔꯦ꯫ ꯅꯈꯣꯏꯅ ꯄꯥꯝꯕꯗꯣ ꯑꯩꯒꯤꯁꯨ ꯑꯄꯥꯝꯕꯅꯤ꯫ ꯅꯈꯣꯏꯅ ꯃꯤꯔꯒ꯭ꯌꯥꯗꯒꯤ ꯐꯪꯂꯛꯄ ꯀꯌꯥ ꯑꯗꯨ ꯊꯣꯡ ꯊꯥꯛꯇꯨꯅ ꯆꯥꯔꯒ ꯄꯣꯊꯥꯖꯔꯨꯔꯣ꯫ ꯑꯩꯍꯥꯛ ꯗꯗꯥ ꯃꯍꯥꯔꯥꯖ ꯑꯃꯗꯤ ꯁ꯭ꯔꯤ ꯀ꯭ꯔꯤꯁꯅꯗ ꯅꯨꯡꯉꯥꯏꯔ ꯄꯥꯎ ꯑꯁꯤ ꯇꯝꯃꯨꯔꯒꯦꯀꯣ꯫ ꯗꯥꯗꯥ꯫ ꯂꯥꯟꯐꯝꯗ ꯆꯣꯛꯊꯔꯕ ꯅꯍꯥꯛꯅ ꯂꯥꯟꯁꯪꯗ ꯅꯨꯡꯉꯥꯏꯅ ꯄꯣꯊꯥꯒꯦ ꯍꯥꯏꯗꯗꯅ ꯏꯌꯥꯝꯕꯒꯤ ꯅꯥꯛꯇ ꯆꯦꯜꯂꯛꯄꯕꯨ? ꯈꯨꯔꯨꯝꯖꯔꯤ ꯗꯥꯗꯥ ꯃꯍꯥꯔꯥꯖ, ꯈꯨꯔꯨꯝꯖꯔꯤ ꯖꯒꯠꯀꯤ ꯃꯄꯨ ꯄꯥꯟꯗꯣꯞꯀꯤ ꯊꯋꯥꯏ ꯑꯣꯏꯕꯤꯔꯤꯕ ꯍꯦ ꯀ꯭ꯔꯤꯁꯅ꯫ ꯀꯔꯤ ꯇꯧꯔꯦ ꯗꯥꯗꯥ ꯌꯥꯏꯃ? ꯄ꯭ꯔꯚꯨ꯫ ꯅꯨꯡꯉꯥꯏꯅ ꯄꯣꯊꯥꯒꯦ ꯍꯥꯏꯗꯅ ꯗꯥꯗꯥ ꯃꯍꯥꯔꯥꯖꯒꯤ ꯅꯥꯛꯇ ꯂꯥꯛꯄꯕꯨ ꯀꯔꯝꯕ ꯑꯔꯨꯕ ꯋꯥꯐꯝ ꯂꯩꯔꯕꯒꯦ? ꯍꯦ ꯖꯅꯥꯔꯗꯟ, ꯅꯅꯥꯏ ꯇꯝꯖꯒꯦ ꯇꯥꯕꯤꯌꯨ꯫ ꯑꯩꯒꯤ ꯎꯍꯩ ꯊꯤꯕ ꯅꯤꯄꯥ ꯃꯉꯥꯅ ꯇꯝꯕꯕꯨ ꯑꯁꯣꯊꯥꯃꯥ, ꯀ꯭ꯔꯤꯇꯕꯔꯃ, ꯀ꯭ꯔꯤꯄꯥꯆꯥꯔꯖ ꯑꯍꯨꯝꯅ ꯂꯥꯛꯑꯒ ꯗꯨꯔꯖꯣꯙꯟꯕꯨ ꯗ꯭ꯋꯩꯄꯥꯌꯟ ꯔꯤꯛꯇꯗꯒꯤ ꯀꯧꯈꯠꯂꯒ ꯋꯥꯔꯤ ꯁꯥꯟꯅꯕ ꯃꯃꯤꯠꯃꯛꯅ ꯎꯔꯛꯏ ꯇꯥꯔꯛꯏ ꯑꯁꯤꯅꯤ ꯄ꯭ꯔꯚꯨ꯫ ꯀꯔꯝꯕ ꯋꯥꯔꯤ? ꯍꯌꯦꯡꯒꯤ ꯅꯨꯃꯤꯠꯅ ꯊꯣꯔꯛꯄꯗ ꯄꯥꯟꯗꯣꯞ ꯇꯨꯝꯅ ꯍꯥꯠꯂꯒ ꯗꯨꯔꯖꯣꯙꯟꯕꯨ ꯄ꯭ꯔꯤꯊꯤꯕꯤꯒꯤ ꯅꯤꯡꯊꯧꯔꯦꯟ ꯍꯥꯞꯂꯒꯅꯤ ꯍꯥꯏꯅ ꯋꯥꯁꯛꯅꯔꯒ ꯗꯨꯔꯖꯣꯙꯟꯅ ꯗ꯭ꯋꯩꯄꯥꯌꯟ ꯔꯤꯛꯇꯗ ꯄꯣꯊꯥꯈ꯭ꯔꯦ꯫ ꯑꯗꯨꯒ ꯃꯈꯣꯏ ꯑꯍꯨꯝꯅ ꯄꯥꯟꯗꯣꯞꯀꯤ ꯀꯅꯥꯅ ꯎꯔꯔꯣꯏꯗꯕ ꯃꯐꯝꯗ ꯍꯌꯦꯡ ꯐꯥꯎꯕꯒꯤ ꯑꯣꯏꯅ ꯖꯪꯒꯜꯗ ꯂꯣꯠꯇꯨꯅ ꯄꯣꯊꯥꯈ꯭ꯔꯦ ꯑꯁꯤꯅꯤ ꯄ꯭ꯔꯚꯨ꯫ ꯑꯗꯨꯗꯤ ꯄꯥꯟꯗꯣꯞꯀꯤ ꯂꯩꯔꯤꯕ ꯁꯦꯅꯥ ꯄꯨꯝꯕ ꯑꯍꯤꯡ ꯑꯁꯤ ꯄꯣꯊꯥꯔꯒ ꯍꯌꯦꯡ ꯅꯣꯡꯉꯥꯟꯕꯒꯤ ꯁ꯭ꯅꯥꯟ ꯂꯣꯏꯔꯒ ꯗ꯭ꯋꯩꯄꯥꯌꯟ ꯔꯤꯛꯇꯒꯤ ꯇꯣꯔꯕꯥꯟꯒꯤ ꯅꯥꯛ ꯌꯦꯠ ꯑꯩꯈꯣꯏꯒꯤ ꯂꯥꯟꯃꯤꯅ ꯀꯣꯏꯁꯤꯜꯂꯒ ꯗꯨꯔꯖꯣꯙꯟꯕꯨ ꯃꯔꯥꯜꯒꯤ ꯃꯇꯤꯛ ꯆꯥꯕ ꯗꯟꯗꯤ ꯄꯤꯔꯁꯤ ꯌꯥꯏꯃ꯫ ꯐꯒꯅꯤ ꯗꯥꯗꯥ ꯃꯍꯥꯔꯥꯖ꯫ ꯀꯨꯔꯨꯄꯇꯤ ꯃꯍꯥꯔꯥꯖ ꯗꯨꯔꯖꯣꯙꯟ, ꯗ꯭ꯋꯩꯄꯥꯌꯟ ꯔꯤꯛꯇꯗꯒꯤ ꯂꯦꯡꯈꯠꯄꯤꯔꯛꯂꯣ꯫ ꯂꯥꯟꯒꯤ ꯊꯧꯔꯥꯡ ꯄꯨꯝꯕ ꯂꯣꯏꯗꯨꯅ ꯃꯍꯥꯔꯥꯖꯒꯤ ꯅꯥꯛꯇ ꯂꯥꯛꯆꯔꯦ꯫ ꯈꯨꯔꯨꯝꯖꯔꯤ ꯇꯣꯜꯂꯕ ꯗꯨꯔꯖꯣꯙꯟꯅ ꯀ꯭ꯔꯤꯄꯥꯆꯥꯔꯖ, ꯀ꯭ꯔꯤꯇꯕꯔꯃ ꯑꯃꯗꯤ ꯒꯨꯔꯨꯅꯟꯗꯣꯟ ꯑꯁ꯭ꯋꯊꯥꯃꯥ ꯑꯍꯨꯝꯃꯛꯄꯨ ꯀꯔꯝꯕ ꯃꯑꯣꯡꯗ ꯂꯥꯟꯖꯪꯂꯒ ꯑꯩꯈꯣꯏꯅ ꯖꯣꯏ ꯑꯣꯏꯒꯅꯤ ꯍꯥꯏꯕꯤꯌꯨ ꯑꯩꯉꯣꯟꯗ꯫ ꯙꯔꯃꯔꯥꯖ ꯌꯨꯙꯤꯁꯊꯤꯔꯒꯤ! ꯙꯔꯃꯔꯥꯖ ꯌꯨꯙꯤꯁꯊꯤꯔꯒꯤ! ꯙꯔꯃꯔꯥꯖ ꯌꯨꯙꯤꯁꯊꯤꯔꯒꯤ! ꯃꯍꯥꯔꯥꯖ, ꯑꯩꯈꯣꯏ ꯑꯁꯤꯗ ꯂꯩꯔꯦ ꯍꯥꯏꯕ ꯀꯔꯝꯅ ꯈꯪꯈ꯭ꯔꯦ? ꯀꯔꯝꯅ ꯈꯪꯈ꯭ꯔꯤꯕ? ꯄꯥꯟꯗꯣꯞꯀꯤ ꯇꯦꯡꯒꯣꯟ ꯄꯨꯝꯅꯃꯛꯀ ꯂꯣꯏꯅꯅ ꯁꯦꯅꯥ ꯄꯨꯝꯅꯃꯛ ꯃꯐꯝ ꯑꯁꯤꯗ ꯌꯧꯔꯛꯂꯦ꯫ ꯍꯧꯖꯤꯛ ꯀꯔꯤ ꯎꯄꯥꯏꯅꯣ ꯍꯥꯏꯕꯤꯌꯨ, ꯃꯍꯥꯔꯥꯖ꯫ ꯃꯍꯥꯔꯊꯤ ꯑꯍꯨꯝꯃꯛꯇ ꯑꯩꯅ ꯍꯥꯏꯖꯔꯤ, ꯄꯥꯟꯗꯣꯞꯀꯤ ꯀꯅꯥ ꯎꯗ꯭ꯔꯤꯉꯩ ꯃꯐꯝ ꯑꯁꯤꯗꯒꯤ ꯂꯦꯡꯕꯤꯈ꯭ꯔꯣ, ꯂꯦꯡꯕꯤꯈ꯭ꯔꯣ꯫ ꯀꯅꯥ ꯎꯕ ꯐꯪꯗ꯭ꯔꯕ ꯑꯊꯦꯡꯕ ꯑꯍꯤꯡꯗ ꯎꯅꯔꯒ ꯀꯔꯤ ꯀꯔꯝꯕ ꯂꯥꯂꯣꯡ ꯁꯤꯜꯂꯁꯤꯒꯦ ꯍꯥꯏꯕꯗꯨ ꯈꯟꯅꯔꯁꯤ꯫ ꯑꯩꯍꯥꯛꯄꯨꯗꯤ ꯀꯅꯥ ꯑꯃꯠꯇꯅ ꯎꯕ ꯐꯪꯂꯣꯏ꯫ ꯏꯔꯣꯜꯅꯨꯡꯗ ꯂꯩꯅꯤꯡꯕ ꯃꯇꯝ ꯀꯌꯥ ꯂꯩꯕ ꯉꯝꯃꯤ꯫ ꯂꯦꯡꯈ꯭ꯔꯣ, ꯂꯦꯡꯈ꯭ꯔꯣ ꯑꯍꯨꯝꯃꯛ꯫ ꯑꯩꯍꯥꯛ ꯏꯔꯣꯜꯅꯨꯡꯗ ꯂꯣꯠꯆꯈ꯭ꯔꯒꯦ꯫ ꯂꯦꯡꯈ꯭ꯔꯣ, ꯂꯦꯡꯈ꯭ꯔꯣ꯫ ꯁꯦꯅꯥ ꯄꯨꯝꯅꯃꯛ, ꯁꯦꯅꯥ ꯄꯨꯝꯅꯃꯛ, ꯂꯥꯟꯃꯤꯁꯤꯡꯒ ꯂꯣꯏꯅꯅ ꯗꯥꯏꯄꯥꯏꯟ ꯔꯤꯠꯇꯒꯤ ꯑꯀꯣꯏꯕꯁꯤ ꯌꯥꯝꯅ ꯆꯦꯛꯁꯤꯟꯅ ꯉꯥꯛ ꯁꯦꯜꯂꯨ꯫ ꯀꯔꯤꯒꯨꯝꯕ ꯖꯤꯕ ꯑꯃ ꯐꯥꯎꯕ ꯆꯦꯜꯍꯟꯈꯤꯕ ꯌꯥꯗꯦ꯫ ꯍꯦ ꯀ꯭ꯔꯤꯁꯅ, ꯇꯥꯛꯄꯤꯌꯨ ꯅꯅꯥꯏꯗ꯫ ꯏꯔꯣꯜꯅꯨꯡꯗ ꯀꯨꯔꯨꯄꯇꯤ ꯗꯨꯔꯖꯣꯙꯟ ꯀꯔꯝꯅ ꯂꯩꯔꯤꯕ? ꯗꯗꯥ ꯃꯍꯥꯔꯥꯖ, ꯃꯥꯌꯥ ꯍꯩꯕ ꯗꯨꯔꯖꯣꯙꯟꯅꯤ꯫ ꯕꯣꯔꯨꯟ ꯗꯦꯕꯒꯤ ꯃꯟꯇ꯭ꯔꯒꯤ ꯄꯥꯡꯒꯜꯅ ꯃꯥꯌꯥ ꯇꯧꯔꯒ ꯏꯔꯣꯜꯅꯨꯡꯗ ꯂꯩꯔꯤꯕꯅꯤ꯫ ꯍꯦ ꯑꯟꯇꯔꯖꯥꯃꯤ, ꯀꯔꯝ ꯇꯧꯔꯒ ꯃꯍꯥꯛꯄꯨ ꯃꯥꯏꯊꯤꯕ ꯄꯤꯒꯅꯤ? ꯗꯗꯥ ꯃꯍꯥꯔꯥꯖ, ꯏꯟꯗ꯭ꯔꯗꯦꯕꯅ ꯃꯥꯌꯥ ꯇꯧꯔꯒ ꯗꯥꯅꯣꯞꯁꯤꯡꯕꯨ ꯉꯝꯈꯤ꯫ ꯂꯧꯅꯝ ꯇꯧꯔꯒ ꯁ꯭ꯔꯤ ꯍꯔꯤꯅ ꯕꯥꯃꯣꯟ ꯑꯣꯏꯗꯨꯅ ꯕꯂꯤꯕꯨ ꯄꯇꯥꯜꯗ ꯅꯝꯊꯈꯤ꯫ ꯒ꯭ꯌꯥꯟꯒꯤ ꯃꯁꯛ ꯑꯣꯏꯔꯕ ꯗꯗꯥ ꯃꯍꯥꯔꯥꯖꯅ ꯑꯉꯝꯕ ꯎꯄꯥꯏ ꯊꯤꯕꯤꯔꯒ ꯗꯨꯔꯖꯣꯙꯟꯕꯨ ꯃꯥꯏꯊꯤꯕ ꯄꯤꯕꯤꯌꯨ꯫ ꯙꯔꯃꯔꯥꯖꯗꯒꯤ ꯍꯦꯟꯅ ꯆꯥꯎꯅꯤꯡꯕ ꯗꯨꯔꯖꯣꯙꯟꯅ ꯈꯥꯡꯕ ꯉꯝꯂꯔꯣꯏꯗꯕ ꯑꯊꯤꯕ ꯋꯥꯍꯩꯅ ꯌꯥꯝꯅ ꯊꯤꯅ ꯆꯩꯕꯤꯌꯨ꯫ ꯀꯨꯔꯨꯄꯇꯤꯅ ꯇꯧꯈꯤꯕ ꯍꯧꯅꯗꯕ ꯊꯕꯛ ꯀꯌꯥ ꯄꯜꯂꯒ ꯆꯩꯔꯒꯦ ꯅꯌꯥꯊꯪ ꯃꯇꯨꯡ ꯏꯟꯅ꯫ ꯄꯥꯄꯤ ꯗꯨꯔꯖꯣꯙꯟ, ꯃꯔꯨꯞ ꯃꯄꯥꯡ ꯅꯆꯤꯟ ꯅꯅꯥꯎ ꯁꯥꯒꯩ ꯄꯨꯝꯅꯃꯛ ꯇꯨꯝꯅ ꯃꯥꯡꯍꯜꯂꯒ ꯅꯊ꯭ꯋꯥꯏ ꯄꯥꯝꯃꯨꯗꯨꯅ ꯀꯔꯤꯒꯤ ꯏꯁꯤꯡ ꯃꯅꯨꯡꯗ ꯂꯣꯠꯇꯨꯅ ꯂꯩꯔꯤ? ꯅꯄꯥꯝꯕꯣꯝꯒꯤ ꯄꯥꯡꯒꯜꯅ ꯇꯥꯏꯕꯪ ꯄꯨꯝꯕ ꯁꯥꯁꯣꯟ ꯇꯧꯔꯝꯕ, ꯅꯪꯒꯤ ꯃꯤꯡꯆꯠꯅ ꯃꯥꯂꯦꯝ ꯄ꯭ꯔꯤꯊꯤ ꯁꯥꯠꯈ꯭ꯔꯕ ꯄꯨꯝꯅꯃꯛ ꯀꯥꯎꯊꯣꯛꯂꯒ ꯀꯔꯤꯒꯤ ꯁꯥꯒꯩꯒꯤ ꯃꯩꯇꯥꯜ ꯑꯁꯤꯕ ꯑꯣꯏꯔꯤ? ꯐꯠꯇꯕ ꯀꯨꯔꯨ ꯅꯤꯡꯊꯧ ꯅꯔꯥꯙꯝ, ꯌꯦꯛꯅꯕ ꯀꯤꯗꯨꯅ ꯀꯔꯤꯒꯤ ꯂꯣꯠꯂꯤ? ꯙꯔꯃ ꯁꯥꯁꯇ꯭ꯔ ꯄꯨꯝꯅꯃꯛ ꯈꯪꯕ ꯄꯟꯗꯤꯠ, ꯅꯍꯥꯛꯅ ꯅꯔꯝꯆꯠ ꯐꯠꯇꯕꯅ ꯅꯌꯥꯝꯕ ꯅꯅꯥꯎꯁꯤꯡꯕꯨ ꯍꯟꯅ ꯍꯟꯅ ꯆꯩꯈꯤꯕ꯫ ꯈꯦꯇ꯭ꯔꯤꯒꯤ ꯅꯤꯡꯊꯧꯅ ꯂꯥꯟꯐꯝꯗꯒꯤ ꯆꯦꯜꯂꯕꯗꯤ ꯅꯄꯨꯟꯁꯤ ꯑꯗꯣ ꯑꯔꯦꯝꯕ ꯅꯠꯇ꯭ꯔꯥ? ꯑꯩꯅ ꯍꯥꯏꯔꯤꯕꯁꯦ ꯀꯔꯤꯗ ꯂꯥꯜꯂꯤ? ꯅꯪꯒꯤ ꯅꯨꯡꯁꯤꯖꯔꯕ ꯏꯁꯇꯕꯟꯙꯨ ꯃꯥꯇꯨꯜ ꯁꯀꯨꯅꯤ, ꯅꯅꯥꯎ ꯃꯔꯚꯨꯗ꯭ꯔꯥ ꯃꯥꯄꯟꯒ ꯂꯣꯏꯅꯅ ꯑꯊꯣꯏꯕ ꯖꯣꯙꯁꯤꯡ ꯅꯪꯅ ꯆꯦꯟꯈꯤꯕ ꯅꯠꯇ꯭ꯔꯥ? ꯀꯨꯔꯨꯄꯇꯤ ꯗꯨꯔꯖꯣꯙꯟ, ꯌꯦꯛꯅꯕ ꯎꯔꯒ ꯂꯝꯕꯥꯒꯦ ꯍꯥꯏꯗꯗꯨꯅ, ꯁꯤꯅꯤꯡꯗꯗꯨꯅ ꯀꯔꯤꯒꯤ ꯏꯁꯤꯡ ꯃꯅꯨꯡꯗ ꯂꯣꯠꯇꯨꯅ ꯂꯩꯔꯤ? ꯑꯩꯈꯣꯏ ꯃꯉꯥꯒꯤ ꯃꯅꯨꯡꯗꯒꯤ ꯅꯪꯅ ꯑꯄꯥꯝꯕ ꯑꯃꯒ ꯂꯝꯕꯥꯔꯔꯣ, ꯅꯠꯇ꯭ꯔꯕꯗꯤ ꯅꯪꯒꯤ ꯅꯥꯄꯜ ꯄꯨꯝꯅꯃꯛ ꯑꯔꯦꯝꯕꯅꯤ, ꯗꯨꯔꯖꯣꯙꯟ꯫ ꯋꯥꯐꯝ ꯑꯁꯤꯕꯨ ꯇꯥꯗꯨꯅ ꯁꯃꯛ ꯏꯁꯤꯡ ꯃꯅꯨꯡꯗ ꯂꯣꯠꯇꯨꯅ ꯂꯩꯔꯕꯗꯤ ꯑꯩ ꯑꯆꯧꯕ ꯄꯥꯝꯕꯣꯝ ꯑꯅꯤ ꯑꯁꯤ ꯀꯔꯤ ꯀꯥꯟꯅꯒꯅꯤ? ꯗꯨꯔꯖꯣꯙꯟꯒꯤ ꯃꯊꯧꯅꯥ ꯃꯔꯤꯡꯖꯦꯜ ꯑꯔꯦꯝꯕ ꯇꯥꯗꯅꯕ ꯏꯔꯣꯜꯅꯨꯡꯗꯒꯤ ꯀꯥꯈꯠꯂꯒ ꯚꯤꯝꯒ ꯂꯝꯕꯥꯒꯅꯤ꯫ ꯇꯥꯕꯤꯌꯨ ꯌꯥꯝꯕꯨꯡ ꯙꯔꯃꯔꯥꯖ ꯌꯨꯙꯤꯁꯊꯤꯔ! ꯑꯩꯈꯣꯏ ꯃꯤꯑꯣꯏꯕꯗ ꯅꯠꯇꯅꯁꯨ ꯔꯥꯁꯣꯔꯁꯤꯡꯒꯤꯁꯨ ꯑꯀꯤꯕ ꯂꯩ꯫ ꯗꯨꯔꯖꯣꯙꯟꯒꯤ ꯈꯣꯡꯃꯤ ꯁꯦꯅꯥ ꯁꯥꯔꯊꯤ ꯄꯨꯝꯕ ꯇꯨꯝꯈ꯭ꯔꯦ꯫ ꯄꯔꯁꯨꯔꯥꯝꯒꯤ ꯑꯊꯣꯏꯕ ꯁꯤꯁ꯭ꯌ, ꯑꯩꯒꯤ ꯆꯥꯟꯅꯔꯕ ꯃꯍꯥꯕꯤꯔ ꯀꯔꯅ, ꯔꯊꯤ ꯃꯍꯥꯔꯊꯤ ꯖꯣꯙ ꯄꯨꯝꯕ ꯗꯨꯔꯖꯣꯙꯟ ꯑꯔꯦꯝꯕꯗ ꯃꯥꯡꯍꯟꯈ꯭ꯔꯦ꯫ ꯄꯨꯝꯅꯃꯛ ꯃꯥꯡꯈ꯭ꯔꯕ ꯑꯩꯍꯥꯛꯅ ꯀꯅꯥꯕꯨ ꯑꯃꯨꯛ ꯀꯤꯔꯨꯈꯤꯒꯅꯤ? ꯗꯨꯔꯖꯣꯙꯟꯒꯤ ꯑꯀꯤꯕ ꯂꯩꯇꯦ꯫ ꯆꯥꯗ ꯊꯛꯇ ꯂꯝꯕꯥꯅꯔꯛꯄꯒꯤ ꯃꯩꯁꯥ ꯂꯥꯡꯂꯕ ꯍꯛꯆꯥꯡ ꯑꯁꯤ ꯉꯥꯏꯍꯥꯛ ꯏꯪꯅꯅꯕ ꯏꯁꯤꯡ ꯃꯅꯨꯡꯗ ꯑꯗꯨꯛ ꯄꯣꯊꯥꯕꯅꯤ꯫ ꯂꯥꯟꯐꯝꯗ ꯂꯥꯛꯈꯤꯒꯅꯤ ꯑꯩ꯫ ꯑꯩꯒꯤ ꯃꯔꯨꯞꯁꯤꯡꯒ ꯂꯣꯏꯅꯅ ꯄꯥꯟꯗꯣꯞꯀ ꯂꯥꯝꯕꯥꯔꯛꯈꯤꯒꯅꯤ꯫ ꯗꯨꯔꯖꯣꯙꯟ, ꯙꯔꯃꯔꯥꯖ, ꯂꯥꯟꯐꯝꯗ ꯉꯥꯏꯕꯤꯔꯝꯃꯨ ꯑꯩꯍꯥꯛꯄꯨ꯫ ꯅꯍꯥꯛꯀꯤ ꯄꯥꯔꯊ ꯃꯤꯇ꯭ꯔ ꯁꯣꯏꯗꯅ ꯐꯪꯒꯅꯤ, ꯀꯨꯔꯨꯄꯇꯤ꯫ ꯂꯥꯟꯐꯝꯗ ꯄꯥꯟꯗꯣꯞꯄꯨ ꯅꯍꯥꯛꯅ ꯉꯝꯂꯕ ꯇꯥꯏꯕꯪ ꯃꯥꯂꯪꯄꯥꯟꯗ ꯅꯇꯤꯛ ꯎꯠꯆꯗꯨꯅ ꯙꯔꯅꯤꯒꯤ ꯃꯄꯨ ꯑꯣꯏꯒꯅꯤ꯫ ꯂꯥꯟꯐꯝꯗ ꯅꯊ꯭ꯋꯥꯏ ꯊꯥꯔꯕꯁꯨ ꯁꯣꯏꯗꯅ ꯁꯔꯒ ꯐꯪꯒꯅꯤ, ꯗꯨꯔꯖꯣꯙꯟ꯫ ꯁꯣꯏꯗꯅ ꯁꯔꯒ ꯐꯪꯒꯅꯤ꯫ ꯙꯔꯃꯔꯥꯖ, ꯅꯍꯥꯛꯅ ꯑꯩꯈꯣꯏ ꯄꯨꯝꯕꯒꯤ ꯑꯍꯜꯅꯤ꯫ ꯅꯅꯥꯎ ꯃꯔꯤꯒ ꯂꯣꯏꯅꯅ ꯅꯍꯥꯛꯅ ꯄ꯭ꯔꯤꯊꯤ ꯁꯥꯁꯟ ꯇꯧꯒꯅꯤ꯫ ꯗꯨꯔꯖꯣꯙꯟꯗꯤ ꯏꯅꯥꯎ 99 ꯇꯨꯝꯈ꯭ꯔꯦ꯫ ꯂꯟ ꯊꯨꯝ ꯄꯨꯝꯕ ꯃꯍꯥꯄꯥꯇꯥꯜ ꯌꯧꯈ꯭ꯔꯦ꯫ ꯈꯦꯇ꯭ꯔꯤꯒꯤ ꯑꯀꯟꯕ ꯄꯨꯝꯅꯃꯛ ꯃꯥꯡꯍꯟꯈ꯭ꯔꯦ꯫ ꯂꯨꯈ꯭ꯔꯥꯕꯤꯁꯤꯡꯒꯤ ꯃꯤꯀꯞ ꯃꯤꯔꯥꯎ ꯀꯣꯜꯇꯅ ꯊꯜꯂꯕ ꯃꯥꯂꯦꯝ ꯑꯁꯦ ꯑꯩꯍꯥꯛ ꯑꯃꯨꯛ ꯄꯥꯝꯗ꯭ꯔꯦ꯫ ꯂꯥꯌꯥꯝ ꯐꯥꯎꯕꯅ ꯀꯤꯅꯕ ꯚꯤꯁꯃ ꯗ꯭ꯔꯣꯟ, ꯑꯩꯒꯤ ꯆꯥꯟꯅꯔꯕ ꯃꯔꯨꯞ ꯃꯍꯥꯕꯤꯔ ꯀꯔꯅ, ꯃꯍꯥꯛꯀꯤ ꯃꯃꯥꯡꯗ ꯄꯥꯟꯗꯣꯞ ꯄꯨꯝꯕ ꯊꯛ ꯊꯛ ꯅꯤꯛꯇꯨꯅ ꯈꯥꯡꯈꯤꯕ ꯅꯠꯇ꯭ꯔꯥ? ꯄꯨꯝꯅꯃꯛ ꯂꯧꯅꯝ ꯇꯧꯗꯨꯅ ꯍꯥꯠꯈ꯭ꯔꯦ꯫ ꯃꯈꯣꯏ ꯄꯨꯝꯕꯒꯤ ꯑꯋꯥ ꯃꯩꯆꯥꯛ ꯏꯁꯤꯡ ꯃꯅꯨꯡ ꯑꯁꯤꯗ ꯈꯥꯡꯕꯅꯤ꯫ ꯂꯥꯟꯐꯝ ꯑꯁꯤꯗꯤ ꯗꯨꯔꯖꯣꯙꯟꯅ ꯉꯝꯈꯤꯒꯅꯤ꯫ ꯅꯤꯡꯊꯤꯖꯔꯕꯤ ꯂꯨꯈ꯭ꯔꯥꯕꯤꯁꯤꯡꯅ ꯂꯩꯇꯦꯡꯂꯕ ꯔꯥꯖ꯭ꯌ ꯑꯁꯤꯗꯤ ꯌꯥꯝꯕꯨꯡꯅ ꯂꯧꯕꯤꯍꯧꯔꯣ꯫ ꯃꯤꯁꯦꯟ ꯄꯥꯡꯗꯕ! ꯅꯪꯅ ꯍꯥꯏꯖꯔꯤꯕꯗꯣ ꯅꯪꯒꯤ ꯑꯄꯥꯝꯕꯅꯤ, ꯑꯩꯒꯤ ꯅꯠꯇꯦ꯫ ꯈꯪꯉꯨ ꯄꯥꯄꯤ, ꯂꯝꯍꯨꯏꯅ ꯀꯩꯗꯧꯉꯩꯗ ꯅꯣꯡꯁꯥ ꯐꯥꯕ ꯉꯝꯈꯤ? ꯁꯀꯨꯅꯤꯒꯤ ꯃꯋꯥꯗ ꯅꯪꯒꯤ ꯁꯦꯅꯥꯒ ꯂꯣꯏꯅꯅ ꯇꯦꯡꯒꯣꯜ ꯇꯨꯝꯈꯤꯕꯅꯤ꯫ ꯅꯪꯅ ꯄꯥꯝꯕ ꯂꯩꯕꯥꯛ ꯃꯈꯩ ꯂꯧꯔꯒ ꯈꯨꯡꯒꯪ ꯃꯉꯥꯗꯪ ꯄꯥꯟꯗꯣꯞꯇ ꯄꯤꯔꯒ ꯂꯥꯟꯖꯥꯎ ꯑꯁꯤ ꯊꯣꯛꯇꯅꯕ ꯑꯩꯍꯥꯛꯅ ꯔꯤꯁꯤꯀꯦꯁꯄꯨ ꯊꯥꯖꯕꯅꯤ꯫ ꯈꯨꯡꯒꯪ ꯑꯃꯇꯪ ꯐꯥꯎꯕ ꯄꯤꯗꯅ ꯄꯥꯟꯗꯣꯞꯇ ꯌꯦꯇꯨꯝ ꯃꯇꯣꯟꯗ ꯄꯛꯄ ꯂꯩꯕꯥꯛ ꯐꯥꯎꯕ ꯄꯤꯔꯣꯏ ꯍꯥꯏꯅ ꯍꯟꯅ ꯍꯟꯅ ꯋꯥꯁꯛꯈꯤꯕ ꯋꯥꯁꯛ ꯆꯦꯠꯄ ꯅꯍꯥꯛꯅ ꯅꯪꯒꯤ ꯖꯣꯝ ꯎꯕꯗ ꯀꯤꯔꯗꯨꯅ ꯁꯃꯨꯗ꯭ꯔꯅ ꯊꯥꯡꯒ ꯄꯥꯠ ꯑꯣꯏꯕ ꯃꯥꯂꯦꯝ ꯑꯁꯤꯒꯤ ꯃꯄꯨ ꯑꯣꯏꯕ ꯄꯥꯝꯗ꯭ꯔꯦ꯫ ꯅꯪꯒꯤ ꯋꯥꯁꯛ ꯉꯥꯛꯄ ꯉꯝꯗ ꯌꯦꯛꯅꯕ ꯀꯤꯗꯨꯅ ꯃꯥꯂꯦꯝ ꯑꯁꯤ ꯊꯥꯗꯣꯛꯂꯒꯦ ꯈꯜꯂꯕ, ꯑꯃꯨꯛ ꯍꯟꯅ ꯔꯥꯖ꯭ꯌ ꯚꯣꯛ ꯆꯥꯅꯅꯕ ꯂꯥꯝꯕꯥ ꯄꯥꯔꯈ꯭ꯔꯦ꯫ ꯙꯔꯃꯔꯥꯖ, ꯑꯩꯒꯤ ꯁꯦꯅꯥ ꯇꯦꯡꯒꯣꯜ ꯀꯅꯥ ꯂꯩꯇ꯭ꯔꯦ꯫ ꯑꯃꯃꯝꯇ, ꯑꯃꯃꯝꯇ ꯑꯣꯏꯅ ꯂꯝꯕꯥꯅꯁꯤ꯫ ꯑꯩꯕꯨ ꯉꯝꯂꯒ ꯔꯥꯖ꯭ꯌ ꯄꯨꯝꯕ ꯄꯥꯟꯗꯣꯞꯀꯤ ꯑꯣꯏꯕꯤꯌꯨ꯫ ꯅꯪꯅ ꯍꯥꯏꯔꯤꯕꯗꯣ ꯑꯩꯍꯥꯛꯅ ꯌꯥꯔꯕꯅꯤ꯫ ꯅꯍꯥꯛꯅ ꯏꯁꯤꯡꯗ ꯑꯗꯨꯝ ꯂꯩꯔꯕꯁꯨ ꯅꯪꯕꯨ ꯑꯩꯅ ꯉꯥꯛꯄꯤꯔꯔꯣꯏ꯫ ꯅꯔꯥꯜꯒꯤ ꯃꯇꯤꯛ ꯆꯥꯕ ꯂꯝꯕꯥ ꯇꯧꯗ꯭ꯔꯕꯁꯨ ꯈꯣꯃꯥ ꯐꯪꯂꯣꯏ ꯑꯩꯉꯣꯟꯗꯒꯤ꯫ ꯑꯁꯤ ꯈꯪꯅ ꯂꯥꯟꯐꯝꯗ ꯆꯣꯡꯊꯣꯔꯛꯂꯣ ꯑꯀꯟꯕ꯫ ꯅꯈꯨꯠꯇ ꯒꯗꯥ ꯁꯨꯅ ꯅꯪꯅ ꯄꯥꯝꯕ ꯑꯩꯈꯣꯏ ꯃꯉꯥꯒꯤ ꯃꯅꯨꯡꯗꯒꯤ ꯑꯃꯇꯪꯒ ꯂꯝꯕꯥꯔꯣ꯫ ꯃꯥꯕꯨ ꯉꯝꯂꯕ ꯔꯥꯖ꯭ꯌ ꯐꯪꯒꯅꯤ ꯗꯨꯔꯖꯣꯙꯟ꯫ ꯑꯩꯅ ꯍꯥꯏꯔꯤꯕ ꯑꯔꯦꯞꯄꯅꯤ, ꯑꯃꯨꯛ ꯍꯣꯡꯂꯔꯣꯏꯗꯕ꯫ ꯅꯨꯡꯉꯥꯏꯖꯔꯦ ꯌꯥꯝꯕꯨꯡ꯫ ꯒꯗꯥ ꯍꯩꯕ ꯀꯟꯕꯗ ꯂꯝꯕꯥ ꯂꯩꯇꯕ ꯚꯤꯝꯁꯦꯟꯒ ꯂꯝꯕꯥꯖꯒꯦ꯫ ꯅꯀꯨꯜ ꯁꯍꯗꯦꯕ ꯑꯉꯥꯡꯅꯤ, ꯂꯝꯕꯥ ꯆꯥꯗꯦ ꯑꯩꯍꯥꯛꯀ꯫ ꯌꯥꯝꯕꯨꯡ ꯃꯍꯥꯔꯥꯖ ꯄꯥꯔꯊ ꯑꯔꯖꯨꯟ ꯒꯗꯥꯒꯤ ꯂꯥꯟꯐꯝꯗꯗꯤ ꯃꯇꯤꯛ ꯆꯥꯗꯦ꯫ ꯗꯨꯔꯖꯣꯙꯟꯗꯤ ꯃꯇꯤꯛ ꯆꯥꯗꯕ ꯃꯤꯒ ꯂꯝꯕꯥ ꯉꯝꯂꯒ ꯔꯥꯖ꯭ꯌ ꯐꯪꯕ ꯄꯥꯝꯗꯦ ꯑꯩꯍꯥꯛꯅ꯫ ꯚꯤꯝꯒ ꯂꯝꯕꯥꯒꯦ ꯙꯔꯃꯔꯥꯖ꯫ ꯃꯍꯥꯛꯄꯨ ꯍꯥꯠꯂꯒ ꯗꯨꯔꯖꯣꯙꯟꯒꯤ ꯋꯥꯁꯛ ꯉꯥꯛꯀꯅꯤ꯫ ꯃꯥꯅ ꯉꯝꯂꯒ ꯑꯩꯕꯨ ꯍꯥꯠꯂꯒ ꯃꯥꯒꯤ ꯋꯥꯁꯛ ꯉꯥꯛꯁꯅꯨ꯫ ꯚꯤꯝ ꯍꯥꯠꯂꯒ ꯗꯨꯔꯖꯣꯙꯟꯒꯤ ꯋꯥꯁꯛ ꯉꯥꯛꯂꯒꯦ꯫ ꯗꯥꯗꯥ ꯃꯍꯥꯔꯥꯖ, ꯈꯨꯗꯛ ꯑꯁꯤꯗ ꯃꯍꯥꯛꯅ ꯄꯥꯝꯖꯕ ꯂꯝꯕꯥ, ꯅꯅꯥꯎ ꯚꯤꯝꯒ ꯂꯝꯕꯥꯅꯔꯣ ꯍꯥꯏꯅ ꯅꯌꯥꯊꯪ ꯄꯤꯅꯕꯤꯔꯣ, ꯗꯥꯗꯥ ꯃꯍꯥꯔꯥꯖ꯫ ꯚꯤꯝꯒꯤ ꯂꯝꯕꯥꯒꯤꯗꯃꯛꯇ ꯅꯅꯥꯎ ꯗꯨꯔꯖꯣꯙꯟ ꯏꯁꯤꯡꯗꯒꯤ ꯀꯪꯐꯥꯜꯗ ꯀꯥꯖꯔꯛꯂꯒꯦ꯫ ꯄꯥꯄꯤ! ꯙꯔꯃꯔꯥꯖꯒꯤ ꯇꯦꯡꯒꯣꯜ ꯃꯥꯏꯀꯩ ꯃꯔꯤꯗ ꯀꯣꯏꯔꯤ꯫ ꯑꯩꯍꯥꯛꯄꯨ ꯃꯥꯏꯀꯩ ꯃꯔꯤꯗ ꯀꯣꯏꯔꯤ꯫ ꯅꯅꯥꯎꯒꯤꯗꯤ ꯈꯣꯡꯃꯤ ꯑꯃ ꯐꯥꯎꯕ ꯂꯩꯖꯗ꯭ꯔꯦ꯫ ꯗꯨꯔꯖꯣꯙꯟ ꯏꯊꯟꯇꯒꯤ ꯂꯥꯟꯐꯝꯅꯤ꯫ ꯅꯤꯌꯣꯝ ꯆꯨꯝꯗ꯭ꯔꯕꯗꯤ ꯑꯆꯧꯕ ꯄꯥꯞ ꯄꯨꯕꯤꯒꯅꯤ ꯙꯔꯃꯔꯥꯖ꯫ ꯏꯇꯣꯝ ꯏꯇꯣꯝ ꯂꯝꯕꯥꯗ ꯗꯨꯔꯖꯣꯙꯟ ꯀꯅꯥ ꯀꯤꯕ ꯂꯩꯇꯦ꯫ ꯍꯤꯔꯝꯕ ꯕꯣꯛ ꯀꯤꯃꯤꯔ ꯀꯤꯆꯛ ꯂꯥꯏꯅ ꯍꯥꯠꯄ ꯉꯝꯕ ꯀꯟꯕꯗ ꯃꯄꯥ ꯂꯩꯇꯦ ꯍꯥꯏꯅꯔꯤꯕ ꯚꯤꯝꯁꯦꯟꯒ ꯂꯝꯕꯥꯅꯕ ꯀꯥꯖꯔꯛꯂꯦ ꯅꯅꯥꯎ ꯗꯨꯔꯖꯣꯙꯟ꯫ ꯔꯥꯖꯅꯤꯇꯤ ꯈꯪꯂꯕ ꯗꯨꯔꯖꯣꯙꯟ ꯑꯆꯨꯝꯕꯗ ꯍꯥꯏꯔꯤ꯫ ꯅꯤꯡꯊꯧ ꯑꯣꯏꯕꯒꯤ ꯒꯨꯟ ꯄꯨꯝꯕꯅ ꯂꯩꯇꯦꯡꯂꯕ ꯀꯨꯔꯨꯄꯇꯤ ꯗꯨꯔꯖꯣꯙꯟꯅꯤ꯫ ꯑꯀꯟꯕꯁꯤꯡꯒꯤ ꯀꯣꯛꯀꯤ ꯂꯩꯇꯦꯡ ꯑꯣꯏꯔꯤꯕ ꯀꯨꯔꯨꯄꯇꯤ, ꯀꯥꯔꯧ ꯂꯥꯎ ꯂꯥꯝꯕꯥꯔꯣ ꯚꯤꯝꯒ꯫ ꯅꯍꯥꯛꯀꯤ ꯅꯇꯤꯛ ꯅꯒꯨꯟꯅ ꯃꯥꯂꯦꯝ ꯑꯁꯦ ꯀꯨꯞꯂꯤꯕꯅꯤ꯫ ꯚꯤꯝꯁꯦꯟꯒ ꯂꯥꯝꯕꯥꯔꯣ, ꯗꯦꯕꯥꯁꯨꯔ ꯃꯤꯑꯣꯏꯕ ꯄꯨꯝꯕ ꯅꯈꯣꯏ ꯑꯅꯤꯒꯤ ꯂꯥꯟ ꯌꯦꯡꯖꯔꯁꯅꯨ꯫ ꯌꯥꯝꯕꯨꯡ, ꯌꯥꯝꯕꯨꯡꯒꯤ ꯌꯥꯊꯪ ꯃꯇꯨꯡ ꯏꯟꯅ ꯚꯤꯝꯒ ꯂꯥꯝꯕꯥꯒꯦ ꯍꯥꯏꯅ ꯀꯪꯐꯥꯜꯗ ꯀꯥꯈꯠꯆꯔꯛꯂꯦ꯫ ꯑꯩꯒꯤ ꯂꯩꯖꯕ ꯍꯥꯏꯕꯕꯨ ꯏꯈꯨꯠꯇ ꯄꯥꯏꯔꯕ ꯒꯗꯥꯁꯤꯅ ꯂꯣꯏꯖꯔꯦ꯫ ꯎꯕꯤꯔꯕ꯭ꯔꯥ, ꯗꯗꯥ ꯃꯍꯥꯔꯥꯖ? ꯄꯥꯝꯕꯣꯝ ꯑꯆꯧꯕ ꯑꯁꯤꯅ ꯏꯔꯝ ꯈꯥꯏꯅ ꯗꯨꯔꯖꯣꯙꯟ ꯏꯁꯤꯡꯗꯒꯤ ꯐꯥꯎꯒꯠꯂꯛꯂꯤ꯫ ꯃꯍꯥꯛꯅ ꯄꯥꯏꯔꯤꯕ ꯒꯗꯥ ꯑꯁꯤ ꯊꯣꯏꯅ ꯀꯟꯕ ꯒꯗꯥꯅꯤ꯫ ꯌꯣꯠꯅ ꯄꯨꯝꯇꯥ ꯇꯥꯔꯕ, ꯁꯅꯥꯅ ꯀꯣꯡꯒꯣꯜ ꯊꯤꯜꯂꯤꯕ, ꯁꯃꯨꯗ꯭ꯔ ꯅꯤꯡꯊꯧ ꯕꯣꯔꯨꯟ ꯗꯦꯕꯅ ꯄꯤꯅꯕꯤꯕ ꯒꯗꯥꯅꯤ꯫ ꯌꯦꯡꯕꯤꯌꯨ, ꯀꯌꯥꯗ ꯅꯤꯡꯊꯤꯖꯔꯤꯕ, ꯅꯨꯃꯤꯠꯀꯨꯝꯅ ꯂꯪꯂꯤꯕꯁꯦ ꯌꯦꯡꯕꯤꯌꯨ꯫ ꯄ꯭ꯔꯂꯣꯏ ꯉꯝꯅꯤ ꯈꯟꯖꯩ ꯅꯅꯥꯎ ꯀ꯭ꯔꯤꯁꯅ ꯑꯩꯍꯥꯛꯅ꯫ ꯑꯃꯥꯡ ꯑꯇꯥ ꯂꯩꯇ꯭ꯔꯕ ꯇ꯭ꯔꯤꯀꯥꯜꯃꯨꯈꯤ ꯀꯧꯕ ꯒꯗꯥꯅꯤ꯫ ꯅꯅꯥꯏ ꯎꯖꯔꯦ ꯍꯦ ꯅꯥꯔꯥꯌꯟ꯫ ꯅꯍꯥꯛꯀꯤ ꯌꯥꯊꯪꯅ ꯃꯍꯥꯛꯅ ꯈꯥꯡꯕ ꯉꯝꯗ ꯁꯥꯎꯒꯗꯕ ꯋꯥꯍꯩ ꯀꯌꯥꯅ ꯍꯟꯅ ꯍꯟꯅ ꯆꯩꯕꯗ ꯈꯥꯡꯕ ꯉꯝꯗ꯭ꯔꯗꯨꯅ ꯐꯥꯎꯒꯠꯂꯛꯂꯦ꯫ ꯐꯥꯎꯒꯠꯂꯛꯂꯦ, ꯐꯥꯎꯒꯠꯂꯛꯂꯦ꯫ ꯃꯍꯥꯛꯅ ꯉꯝꯒꯗꯕ ꯅꯣꯀꯨꯜ ꯁꯣꯍꯗꯦꯕ ꯄꯥꯔꯊꯒ ꯒꯗꯥꯒꯤ ꯂꯝꯕꯥꯒꯦ ꯍꯥꯏꯗꯦ꯫ ꯗꯗꯥ ꯃꯍꯥꯔꯥꯖꯒꯁꯨ ꯂꯝꯕꯥꯕ ꯄꯥꯝꯗꯦ ꯗꯨꯔꯖꯣꯙꯟꯅ꯫ ꯚꯤꯝꯒ ꯂꯝꯕꯥꯒꯦ ꯍꯥꯏꯔꯤꯕꯁꯤꯅ ꯗꯗꯥ ꯃꯍꯥꯔꯥꯖꯕꯨ ꯀꯟꯅꯅꯕ ꯎꯄꯥꯏ ꯑꯣꯏꯔꯦꯗꯣ꯫ ꯗꯗꯥꯏꯃ ꯚꯤꯝ ꯅꯠꯇꯅ ꯄꯥꯟꯗꯣꯞꯇ ꯑꯀꯟꯕ ꯑꯃꯠꯇ ꯂꯩꯇꯦ꯫ ꯁꯨꯔꯥꯁꯨꯔ ꯒꯟꯙꯔꯕꯅ ꯚꯤꯝꯕꯨ ꯀꯤꯕꯅꯤ꯫ ꯊꯣꯏꯅ ꯀꯟꯕ ꯚꯤꯝꯁꯦꯟ ꯇꯥꯏꯕꯪ ꯐꯥꯎꯕꯅꯤ꯫ ꯑꯗꯨꯝ ꯑꯣꯏꯅꯃꯛ ꯗꯗꯥ ꯃꯍꯥꯔꯥꯖ, ꯗꯨꯔꯖꯣꯙꯟ ꯒꯗꯥꯒꯤ ꯂꯥꯟꯗ ꯊꯣꯏꯗꯣꯛꯅ ꯍꯩꯕꯅꯤ꯫ ꯗꯗꯥꯏꯃ ꯚꯤꯝ ꯗꯨꯔꯖꯣꯙꯟꯒ ꯂꯝꯕꯥꯕꯗ ꯅꯣꯛꯀꯅꯤ꯫ ꯑꯗꯨꯛ ꯄꯥꯕ ꯍꯧꯅꯕꯒꯤ ꯄꯥꯕꯅꯤ꯫ ꯃꯇꯥꯡ ꯑꯁꯤꯗ ꯗꯗꯥ ꯃꯍꯥꯔꯥꯖꯅ ꯖꯣꯏ ꯑꯣꯏꯗ꯭ꯔꯕ ꯔꯥꯖꯚꯣꯒ ꯐꯪꯕ ꯑꯣꯏꯊꯣꯛꯂꯔꯣꯏ ꯍꯥꯏꯅ ꯍꯥꯏꯅ ꯗ꯭ꯋꯩꯄꯥꯌꯟ ꯍ꯭ꯔꯤꯗ ꯏꯌꯥꯏꯗꯒꯤ ꯇꯣꯔꯕꯥꯟ ꯌꯧꯔꯛꯀꯗꯧꯔꯦ꯫ ꯌꯧꯔꯛꯁꯅꯨ ꯄ꯭ꯔꯚꯨ, ꯚꯤꯝꯒꯤ ꯁꯔꯨꯛꯅꯤ꯫ ꯍꯦ ꯀ꯭ꯔꯤꯁꯅ, ꯄꯥꯟꯗꯣꯞꯀꯤ ꯗꯤꯈ꯭ꯌꯥ ꯁꯤꯛꯁꯥ ꯄꯥꯡꯒꯜꯁꯨ ꯖꯗꯨꯕꯤꯔ ꯅꯍꯥꯛꯅꯤ꯫ ꯑꯋꯥꯕ ꯏꯄꯥꯛ ꯀꯌꯥꯗꯒꯤ ꯂꯥꯟꯕꯤꯕ ꯗꯌꯥꯃꯣꯏ, ꯏꯕꯨꯡꯉꯣ, ꯅꯍꯥꯛꯅ ꯄꯥꯟꯗꯣꯞꯄꯨ ꯅꯨꯡꯁꯤꯕꯤꯔꯤꯕ ꯃꯈꯩ ꯅꯅꯥꯏ ꯚꯤꯝꯕꯨ ꯃꯥꯏꯊꯤꯕ ꯄꯤꯕ ꯉꯝꯒꯗꯕ ꯃꯥꯂꯦꯝ ꯑꯁꯤꯗ ꯀꯅꯥ ꯂꯩꯇ꯭ꯔꯤ꯫ ꯅꯅꯥꯏ ꯚꯤꯝꯒꯤ ꯀꯧꯃꯨꯗꯤ ꯀꯤꯁꯝ ꯒꯗꯥꯒꯤ ꯆꯩꯊꯥꯅ ꯉꯁꯤꯒꯤ ꯂꯥꯟꯐꯝ ꯑꯁꯤꯗ ꯄꯥꯄꯤ ꯗꯨꯔꯖꯣꯙꯟꯒꯤ ꯃꯈꯨ ꯌꯩꯊꯦꯛꯇꯨꯅ ꯂꯩꯃꯥꯏꯗ ꯂꯣꯡꯅ ꯇꯥꯍꯟꯒꯅꯤ꯫ ꯑꯩꯒꯤ ꯕ꯭ꯔꯖꯒ ꯃꯥꯟꯅꯔꯕ ꯈꯣꯡꯄꯥꯛ ꯑꯁꯤꯅ ꯗꯨꯔꯖꯣꯙꯟꯒꯤ ꯃꯀꯣꯛ ꯅꯦꯈꯥꯏꯗꯨꯅ ꯍꯥꯠꯂꯒ ꯙꯔꯃꯔꯥꯖ ꯔꯥꯖ꯭ꯌ ꯀꯠꯆꯒꯅꯤ꯫ ꯀꯔꯤꯒꯨꯝꯕ ꯉꯝꯗ꯭ꯔꯕ, ꯀꯥꯟꯅꯗ꯭ꯔꯕ ꯅꯅꯥꯏ ꯚꯤꯝꯒꯤ ꯊꯋꯥꯏ ꯊꯥꯒꯅꯤ꯫ ꯁ꯭ꯔꯤ ꯀ꯭ꯔꯤꯁꯅꯒꯤ ꯆꯣꯟꯕꯨ ꯁꯥꯈꯤ ꯊꯝꯗꯨꯅ ꯋꯥꯁꯛꯆꯔꯕꯅꯤ꯫ ꯚꯤꯝꯁꯦꯟ! ꯚꯤꯝꯁꯦꯟ! ꯑꯩ ꯀꯥꯞꯈ꯭ꯔꯕꯅꯤ ꯗ꯭ꯋꯩꯄꯥꯌꯟ ꯅ꯭ꯔꯤꯇ꯭ꯌꯗꯒꯤ꯫ ꯄ꯭ꯔꯖꯥꯒꯤꯗꯃꯛ ꯁꯦꯝ ꯁꯥꯎ! ꯅꯥꯏꯇꯣꯝ ꯂꯝꯕꯥꯒꯤꯗꯃꯛ ꯚꯤꯝꯒꯤ ꯋꯥꯁꯛ ꯉꯥꯛꯅꯅꯕꯒꯤꯗꯃꯛ ꯄꯥꯄꯤ ꯅꯪꯇꯕꯨ ꯉꯥꯏꯔꯤꯕꯅꯤ꯫